BJPꯁꯨ ꯀꯪꯒ꯭ꯔꯦꯁꯁꯨ ꯑꯅꯤꯃꯛ ꯆꯩ, ꯑꯗꯨꯕꯨ BJPꯁꯤꯗꯤ ꯉꯔꯥꯡ ꯅꯍꯥꯟꯗ ꯄꯣꯛꯄ ꯄꯥꯔꯇꯤꯅꯤ꯫ ꯇꯥꯔꯤꯁꯦ ꯀꯅꯥꯗꯅꯣ? ꯑꯗꯨꯕꯨ ꯑꯩꯈꯣꯏꯅ ꯍꯥꯏꯅꯤꯡꯕꯗꯤ, ꯀꯪꯒ꯭ꯔꯦꯁꯅ CPIꯗ ꯌꯥꯝ ꯎꯁꯤꯠꯇꯕ ꯑꯃ ꯂꯩꯌꯦꯕ꯫ ꯑꯗꯨꯅꯦ ꯑꯩꯅ ꯈ꯭ꯋꯥꯏ ꯄꯦꯟꯖꯗ꯭ꯔꯤꯁꯦ꯫ ꯃꯔꯝꯗꯤ ꯀꯩꯅꯣꯗ, ꯃꯣꯏꯁꯦ CPIꯁꯦ ꯃꯈꯣꯏꯒꯤ ꯅꯥꯃꯩ ꯄꯨꯅꯅꯕ ꯄꯥꯔꯇꯤ ꯑꯣꯏꯅ ꯎꯔꯦ ꯍꯥꯏꯕ꯫ ꯃꯣꯏꯗꯨ ꯀꯪꯒ꯭ꯔꯦꯁꯇ, ꯅꯠꯇꯦ꯫ ꯍꯨ CPIꯗ ꯍꯨ ꯀꯥꯝꯁꯟꯕ ꯑꯃ, ꯅꯠꯇꯦ, ꯅꯠꯇꯦ꯫ ꯏꯟꯖꯦꯛꯁꯟ ꯑꯃ ꯄꯤꯕ꯭ꯔꯥ ꯃꯥ? ꯅꯠꯇꯦ, ꯅꯠꯇꯦ꯫ CPI ꯃꯁꯥ ꯂꯩꯕꯅ ꯑꯦꯟꯇꯤ ꯀꯣꯡꯒ꯭ꯔꯦꯁ ꯍꯥꯏꯗ꯭ꯔꯒ ꯊꯑꯣꯏꯅꯀꯤ ꯊꯥꯔ ꯄꯥꯔꯇꯤ ꯑꯃꯅ, CPIꯒ ꯀꯣꯡꯒ꯭ꯔꯦꯁꯀ ꯀꯩꯅꯣꯝꯃ ꯍꯥꯏꯔꯛꯄꯗꯨ ꯊꯑꯣꯏꯅꯃꯛꯀꯤ ꯅꯪꯅ ꯐꯝꯃꯤꯟꯅ ꯍꯨ ꯍꯣꯔꯦꯟ ꯇꯔꯟ ꯑꯃ ꯂꯥꯛꯈꯤꯅꯦꯕꯀꯣ꯫ ꯇꯔꯟ ꯑꯃ ꯂꯥꯛꯀꯦ, ꯑꯩ ꯑꯝꯇ ꯍꯥꯏꯍꯧꯒꯦꯕꯀꯣ꯫ ꯑꯣꯖꯥꯒꯤ ꯀꯩꯅꯣꯗꯨꯗ ꯑꯩꯈꯣꯏꯒꯤ ꯄꯣꯂꯤꯇꯤꯀꯦꯜ ꯗꯥꯏꯂꯣꯒꯀꯤ ꯃꯇꯥꯡꯗꯣ꯫ ꯑꯗꯨ ꯑꯩꯈꯣꯏꯅ ꯍꯥꯏꯖꯔꯤꯕꯅ ꯑꯩꯈꯣꯏꯒꯤ ꯃꯩꯇꯩꯒ ꯀꯨꯀꯤꯒꯒꯤ ꯑꯅꯤꯒꯤ ꯑꯄꯨꯟꯕ, ꯑꯗꯨꯒ ꯊꯥꯔꯠ ꯄꯥꯔꯇꯤ ꯍꯥꯏꯇꯥꯔꯦ, ꯏꯟꯗꯤꯌꯥ ꯒꯣꯔꯃꯦꯟꯒꯤ ꯁꯥꯏꯠꯇꯒꯤ ꯌꯥꯎꯔꯒ ꯑꯗꯨꯒꯤ ꯄꯣꯠꯇꯣ꯫ ꯑꯗꯨꯒꯤ ꯄꯣꯠꯇꯣ꯫ ꯌꯥꯅꯕꯅꯤꯗꯅ ꯑꯣꯖꯥꯒꯤ ꯁꯣꯝꯒꯤ ꯃꯇꯥꯡ ꯌꯥꯅꯔꯤꯁꯦ꯫ ꯁꯝꯅ ꯐ꯭ꯔꯤ ꯃꯨꯚꯃꯦꯟꯠꯁꯤ ꯀꯅꯥꯅ ꯄꯨꯔꯛꯄ ꯉꯝꯒꯗꯒꯦꯗ ꯆꯪꯕꯤꯌꯣ꯫ ꯁꯤ ꯇꯣꯄꯤꯛꯁꯦ ꯐ꯭ꯔꯤ ꯃꯨꯚꯃꯦꯟꯠꯇ ꯆꯪꯕꯤꯌꯣ꯫ ꯉꯁꯥꯏ ꯑꯍꯥꯟꯕ ꯀꯪꯒ꯭ꯔꯦꯁꯅ ꯁꯣꯏꯔꯛꯄꯗꯩꯅꯤꯀꯣ ꯑꯩ ꯃꯈꯥ ꯇꯥꯏꯗꯣ꯫ ꯑꯗꯨꯗ ꯑꯩ ꯀꯩꯅꯣꯝ ꯍꯥꯏꯖꯒꯦꯕ꯫ ꯍꯧꯖꯤꯛꯀꯤꯁꯦ ꯄꯣꯂꯤꯇꯤꯀꯦꯜ ꯗꯥꯏꯂꯣꯒꯇꯤ ꯑꯣꯖꯥ ꯁꯣꯇꯤꯅ ꯍꯥꯏꯕꯅꯦꯕ꯫ ꯑꯩꯅ ꯍꯥꯏꯖꯩꯅ, ꯄꯣꯂꯤꯇꯤꯀꯦꯜ ꯗꯥꯏꯂꯣꯒꯇꯤ ꯃꯣꯏ ꯁꯔꯦꯟꯗꯔ ꯇꯧꯈ꯭ꯔꯦ, ꯂꯣꯏꯔꯦ꯫ ꯃꯔꯝꯗꯤ ꯀꯩꯅꯣꯗ, ꯃꯣꯏꯁꯦ ꯋꯥꯔꯤ ꯁꯨꯡꯁꯥꯟ ꯁꯥꯟꯅꯔꯣꯏ ꯍꯥꯏꯔꯝꯕꯗꯣ ꯃꯣꯏ ꯁꯣꯏ ꯇꯧꯈ꯭ꯔꯦꯕ꯫ ꯁꯣꯏ ꯇꯧꯈ꯭ꯔꯦ ꯍꯥꯏꯕ, ꯁꯝꯅ ꯍꯥꯏꯔꯕꯗ ꯈꯨꯠ ꯊꯥꯡꯒꯠꯈ꯭ꯔꯦꯕ꯫ ꯈꯨꯠ ꯊꯥꯡꯒꯠꯂꯕ ꯃꯇꯨꯡꯁꯤꯗ ꯉꯁꯥꯏ ꯑꯣꯖꯥꯅ ꯍꯥꯏꯕꯤꯔꯤꯗꯨ ꯆꯨꯝꯃꯦꯕ꯫ ꯑꯗꯨ ꯁꯥꯏꯟ ꯇꯧꯔꯦ, ꯐ꯭ꯔꯤ ꯃꯨꯚꯃꯦꯟꯠꯁꯦ ꯂꯩꯒꯗꯕꯅꯦꯕ꯫ ꯂꯩꯒꯗꯕꯗ ꯂꯩꯇ꯭ꯔꯦ, ꯅꯠꯇ꯭ꯔꯥ? ꯃꯗꯨ ꯑꯩꯈꯣꯏꯁꯨ ꯇꯛꯁꯤꯟꯕ ꯇꯥꯏꯌꯦꯕ꯫ ꯅꯠꯇ꯭ꯔꯥ? ꯀꯔꯤꯒꯤꯅꯣ? ꯉꯁꯥꯏꯒꯤ ꯑꯩ ꯉꯁꯥꯏ ꯍꯥꯏꯖꯩꯗꯨꯅꯦꯕ, ꯁꯤꯖꯟ ꯄꯣꯂꯤꯇꯤꯛꯁ ꯍꯥꯏꯅ ꯑꯃꯅ ꯉꯥꯡꯕꯁꯤꯗꯤ ꯂꯣꯏꯅꯃꯛꯀꯤ ꯑꯣꯏꯅ ꯉꯥꯡꯒꯗꯕꯅꯦꯕ꯫ ꯑꯩꯈꯣꯏꯅ ꯄꯜꯍꯟꯅꯤꯡꯕ ꯋꯥꯅꯦꯕ, ꯃꯤꯇꯩꯗ ꯌꯥꯝ ꯁꯣꯛꯑꯦ ꯍꯥꯏꯕꯗꯣ꯫ ꯑꯣꯖꯥꯅ ꯁꯣꯛꯇ꯭ꯔꯤꯗꯣ ꯃꯔꯝ ꯑꯃꯒꯤꯅꯦꯕ꯫ ꯃꯔꯝꯗꯤ ꯀꯩꯅꯣꯗ, ꯐ꯭ꯔꯤ ꯃꯨꯚꯃꯦꯟꯠ ꯂꯩꯍꯜꯂꯣ ꯍꯥꯏꯁꯤꯗ ꯑꯥꯔꯊꯕꯨꯗꯤ ꯐꯣꯡꯗꯣꯛꯄ꯫ ꯑꯩꯈꯣꯏꯅ ꯄꯥꯝꯖꯕꯅ ꯈꯤꯇꯪ ꯃꯌꯦꯛ ꯁꯦꯡꯅ ꯐꯣꯡꯗꯣꯛꯄꯤꯕ꯫ BJPꯒꯤꯁꯨ ꯑꯣꯏꯅ ꯉꯁꯤꯐꯥꯎꯗꯤ ꯃꯤꯇꯩ ꯍꯥꯠꯂꯦꯁꯤ ꯃꯣꯏ ꯍꯥꯏꯕ꯭ꯔꯣ? ꯀꯥꯏꯗ ꯍꯥꯏꯒꯦ? ꯑꯗꯨ ꯂꯣꯏꯅꯃꯛꯇꯅꯤ ꯑꯩꯈꯣꯏ ꯍꯥꯏꯖꯩꯁꯦ꯫ ꯀꯪꯒ꯭ꯔꯦꯁꯁꯨ ꯑꯗꯨꯉꯥꯏꯅꯤ꯫ ꯃꯤꯇꯩ ꯍꯥꯠꯂꯦꯁꯤ ꯃꯣꯏ ꯍꯥꯏꯕ꯭ꯔꯥ? ꯍꯥꯏꯕꯤꯌꯨ ꯍꯥꯏꯕꯅꯦꯕ ꯑꯩꯈꯣꯏꯅ꯫ ꯑꯇꯩ ꯁꯣꯛꯇꯦ, ꯃꯤꯇꯩ ꯈꯛꯇꯪ ꯁꯣꯛꯄꯁꯦ꯫ ꯑꯥꯔꯒꯨꯃꯦꯟ ꯅꯠꯇꯦ, ꯄ꯭ꯂꯤꯖ, ꯄꯥꯔꯃꯤꯁꯟ ꯄꯤꯕꯤꯌꯨ꯫ ꯐ꯭ꯔꯤ ꯃꯨꯚꯃꯦꯟꯠꯀꯤ ꯇꯣꯄꯤꯛꯁꯤꯗ ꯐ꯭ꯔꯤ ꯃꯨꯚꯃꯦꯟꯠꯀꯤ ꯏꯅꯤꯁꯤꯌꯦꯠ ꯇꯧꯒꯗꯕꯁꯦ ꯀꯅꯥꯅ ꯇꯧꯒꯅꯤ? ꯑꯗꯣ ꯑꯩ ꯍꯥꯏꯖꯒꯦꯕ꯫ Who will initiate for free movement of ꯑꯗꯣ ꯑꯩ ꯍꯥꯏꯖꯒꯦꯕ꯫ ꯀꯅꯥꯅ ꯏꯅꯤꯁꯤꯌꯦꯠ ꯇꯧꯒꯅꯤ ꯍꯥꯏꯕꯤꯌꯨ꯫ ꯃꯣꯏ ꯒꯣꯔꯃꯦꯟ ꯄꯥꯝꯕꯅ ꯇꯧꯒꯗꯕꯅꯤ꯫ ꯍꯧꯖꯤꯛ PRꯅ ꯇꯧꯒꯗꯕꯅꯤ, PRꯅ ꯇꯧꯕ ꯍꯧꯔꯝꯃꯦ꯫ ꯅꯣꯡꯃꯩ ꯀꯥꯞꯄ ꯍꯧꯔꯝꯃꯦ, ꯅꯨꯄꯤ ꯑꯃ ꯍꯥꯠꯈ꯭ꯔꯦ꯫ ꯀꯣ, ꯃꯌꯥꯝ ꯑꯃ ꯁꯣꯟꯈ꯭ꯔꯦ꯫ ꯃꯗꯨꯗ ꯀꯪꯒ꯭ꯔꯦꯁꯅ ꯂꯥꯎꯋꯦꯕ꯫ ꯈꯨꯠꯂꯥꯏ ꯁꯤꯖꯤꯟꯅꯕꯤꯒꯅꯨ ꯍꯥꯏꯗꯅ ꯄꯥꯔꯂꯥꯃꯦꯟꯠꯇ ꯂꯥꯎꯋꯦꯕꯀꯣ꯫ ꯑꯗꯨꯗ ꯊꯥꯖꯗ꯭ꯔꯒꯗꯤ ꯃꯊꯪ ꯐꯖꯅ ꯇꯧꯅꯤꯀꯣ꯫ ꯄꯥꯔꯂꯥꯃꯦꯟꯇ ꯁꯨꯃꯥꯏꯅ ꯇꯧꯗꯅ ꯈꯨꯠꯂꯥꯏ ꯁꯤꯖꯤꯟꯅꯕꯤꯒꯅꯨ, ꯐꯣꯔꯁ ꯁꯤꯖꯤꯟꯅꯕꯤꯒꯅꯨ ꯂꯥꯎꯋꯦ, ꯑꯗꯨ ꯇꯞꯊꯈꯤꯕꯅꯦꯕ꯫ ꯅꯠꯇ꯭ꯔꯥ? ꯑꯗꯨꯒ ꯅꯨꯃꯤꯠꯇꯨꯗ ꯀꯥꯡꯄꯣꯛꯄꯤꯗ ꯅꯨꯄꯤꯗꯨꯃ ꯁꯤꯕ, ꯑꯍꯥꯟꯕ ꯍꯥꯡꯕ ꯅꯨꯃꯤꯠꯇꯨꯗꯅꯤꯀꯣ꯫ ꯁꯤꯕꯗꯣ ꯃꯈꯥ ꯇꯥꯅ ꯅꯨꯃꯤꯠ ꯍꯨꯝꯅꯤꯗꯪ ꯁꯤꯔꯝꯃꯣꯕꯀꯣ, ꯃꯣꯏ ꯑꯗꯨꯝ ꯆꯦꯟꯈ꯭ꯔꯗꯕꯅꯦꯕ꯫ ꯑꯗꯨꯕꯨ ꯐꯔꯦ, ꯍꯧꯖꯤꯛꯇꯤ ꯀꯣꯡꯒ꯭ꯔꯦꯁ ꯃꯁꯤꯒꯤ ꯍꯥꯏꯕꯗꯤ ꯇꯣꯛꯈꯤꯕꯅꯦꯕ꯫ ꯀꯗꯥꯏꯗꯒꯤ ꯃꯌꯥꯝ ꯀꯣꯏꯂꯥꯎ ꯂꯥꯎꯔꯤꯗꯨꯗꯤ ꯄꯥꯔꯂꯥꯃꯦꯟꯇ꯫ ꯑꯗꯨ ꯀꯣꯡꯒ꯭ꯔꯦꯁꯅ ꯍꯥꯏꯔꯦ, ꯏꯟꯗꯤꯌꯥ ꯁꯔꯀꯥꯔꯁꯨ ꯇꯣꯛꯑꯣꯗꯅ꯫ ꯃꯁꯥꯅ ꯑꯁꯦꯡꯕꯅꯦ꯫ ꯑꯗꯨ ꯏꯟꯗꯤꯌꯥ ꯁꯔꯀꯥꯔ, BJP ꯑꯗꯨꯅ ꯁꯔꯀꯥꯔ ꯑꯩꯈꯣꯏꯅ ꯍꯥꯏꯅꯤꯡꯕꯁꯦ, ꯅꯈꯣꯏꯅ ꯂꯥꯎꯗꯅ ꯀꯩꯅꯣꯀꯣ, ꯃꯤꯒꯤ ꯑꯥꯗꯗꯤ ꯀꯅꯥ ꯈꯪꯅꯤ? ꯀꯩꯅꯣ, ꯒꯣꯔꯃꯦꯟ ꯂꯩꯍꯟꯅꯤꯡ ꯄꯣꯠ ꯅꯠꯇꯦ, PR ꯊꯝꯗꯣꯛꯈ꯭ꯔꯦ꯫ PRꯕꯨ ꯇꯣꯛꯑꯣ ꯍꯥꯏꯕ ꯀꯥꯟꯗ ꯇꯣꯛꯀꯗ꯭ꯔꯣ? ꯑꯗꯨꯅ ꯑꯩꯈꯣꯏ ꯌꯥꯝ ꯀꯟꯅ ꯉꯥꯡꯅꯤꯡꯉꯛꯏꯁꯦ꯫ ꯑꯗꯨꯕꯨ ꯑꯩꯈꯣꯏ ꯑꯗꯨꯗꯤ ꯐꯖꯗꯦ, ꯃꯔꯝꯗꯤ ꯉꯁꯤ ꯑꯗꯨ ꯅꯩꯅꯕ ꯅꯠꯇꯦꯕꯀꯣ꯫ PR ꯊꯝꯃꯣ, PR ꯊꯝꯃꯣ ꯍꯥꯏꯔꯦ꯫ ꯑꯗꯩ ꯍꯌꯦꯡ ꯂꯧꯊꯣꯛ, ꯍꯌꯦꯡ ꯂꯩꯊꯣꯛꯑꯦ꯫ ꯁꯤ ꯅꯣꯏ ꯀꯨꯁꯤ ꯔꯥꯁꯤꯗ ꯁꯥꯟꯅꯕ ꯌꯥꯕ ꯃꯐꯝꯗꯣ ꯄ꯭ꯔꯖꯥꯗꯤ ꯍꯧꯖꯤꯛ ꯀꯌꯥꯝ ꯋꯥꯔꯦ? ꯃꯇꯝꯗꯨꯗ ꯅꯣꯏꯅ ꯄꯥꯝꯕ, ꯍꯣꯏ, ꯀꯩꯅꯣꯁꯤ ꯁꯤꯟꯗꯣꯛꯑꯣ, ꯂꯤꯗꯔꯁꯤ ꯁꯤꯜꯂꯣ, ꯒꯣꯔꯃꯦꯟꯗꯤ ꯊꯨꯒꯥꯏꯕ ꯌꯥꯔꯣꯏ ꯍꯥꯏꯕꯤꯌꯨꯕ꯫ ꯃꯣꯏꯅ ꯍꯥꯏꯁꯦ, ꯃꯥꯁꯨ ꯂꯧꯊꯣꯛꯑꯣ, PRꯁꯨ ꯊꯝꯃꯣ, ꯑꯗꯨꯗ ꯄꯤꯁ ꯄꯨꯔꯛꯀꯗꯧꯅꯤ ꯍꯥꯏ꯫ CWCꯒꯤ ꯔꯤꯖꯣꯂꯨꯁꯟꯅꯤ ꯀꯔꯤꯅꯣ? ꯑꯗꯣ ꯃꯊꯪ ꯅꯩꯅꯕꯗ ꯄꯨꯊꯣꯛꯅꯁꯤꯔꯣ ꯑꯗꯣ? CWCꯅ ꯂꯥꯎꯔꯤꯅꯦꯕ ꯁꯦ, PR, ꯃꯅꯤꯄꯨꯔꯗ PR ꯊꯝꯗ꯭ꯔꯤ ꯀꯔꯤꯒꯤꯅꯣ? ꯀꯩꯅꯣꯁꯦ, ꯕꯤꯔꯦꯟ ꯂꯧꯊꯣꯛꯇ꯭ꯔꯤ ꯀꯔꯤꯒꯤꯅꯣ? ꯑꯅꯤꯁꯤꯅꯦ ꯃꯣꯏ ꯇꯥꯜꯂꯤꯁꯦ꯫ ꯕꯤꯔꯦꯟꯁꯨ ꯂꯧꯊꯣꯛꯈ꯭ꯔꯦ, PRꯁꯨ ꯊꯝꯈ꯭ꯔꯦ꯫ ꯉꯝꯕ꯭ꯔꯥ? ꯑꯗꯨꯏ ꯃꯍꯨꯠꯇ ꯅꯣ, ꯁꯤꯗꯤ ꯀꯩꯅꯣ, ꯒꯣꯔꯃꯦꯟꯅ ꯊꯨꯒꯥꯏꯕ ꯌꯥꯔꯣꯏ, ꯄ꯭ꯔꯖꯥꯒꯤ ꯒꯣꯔꯃꯦꯟ ꯑꯃꯗꯤ ꯂꯩꯍꯟꯕꯤꯌꯨ꯫ ꯑꯗꯨꯒ ꯑꯁꯤ ꯂꯤꯗꯔꯁꯤ ꯁꯤꯟꯗꯣꯛꯄꯤꯌꯨ ꯍꯥꯏꯕ ꯇꯥꯜꯂꯝꯃꯣꯕ ꯑꯗꯨꯃꯥꯏꯅ꯫ ꯑꯗꯩ PR ꯇꯧꯊꯣꯛꯈ꯭ꯔꯦ, ꯃꯤꯒꯤꯗꯤ ꯃꯇꯣꯟ ꯑꯣꯏꯊꯣꯛꯈ꯭ꯔꯦ꯫ ꯋꯥꯟꯁ ꯄꯥꯋꯔ ꯄꯥꯏꯈ꯭ꯔꯒꯗꯤ ꯀꯅꯥꯝ ꯊꯥꯗꯣꯛꯅꯤꯡ ꯄꯣꯠ ꯅꯠꯇꯦ꯫ ꯃꯇꯣꯟ ꯑꯣꯏꯊꯣꯛꯈ꯭ꯔꯦ꯫ ꯍꯧꯖꯤꯛ ꯑꯩꯈꯣꯏ ꯄ꯭ꯔꯖꯥ ꯋꯥꯔꯦ, ꯇꯥꯏꯅꯐꯝ ꯂꯩꯇꯕꯅꯤꯅ꯫ ꯍꯧꯖꯤꯛ ꯑꯩꯈꯣꯏ ꯒꯣꯔꯃꯦꯟ ꯁꯦꯝꯗꯣꯏꯅꯣ ꯂꯥꯎ ꯌꯥꯕ꯭ꯔꯣ? ꯊꯨꯒꯥꯏꯕꯗꯤ ꯌꯥꯝ ꯂꯥꯏꯕꯅꯦ, ꯁꯦꯝꯕꯁꯦ ꯌꯥꯝ ꯋꯥꯏ ꯍꯥꯏꯕ꯫ ꯍꯧꯖꯤꯛ ꯀꯔꯝ ꯀꯥꯟꯗ ꯒꯣꯔꯃꯦꯟ ꯂꯥꯛꯀꯗꯧꯔꯤꯒꯦ ꯑꯩꯈꯣꯏꯅ ꯇꯧ ꯉꯝꯕ꯭ꯔꯣ? ꯍꯧꯖꯤꯛ ꯁꯦꯟꯇꯔꯅ ꯁꯥꯎꯔꯒꯗꯤ ꯐꯔꯦ, ꯗꯤꯖꯣꯜꯚ ꯇꯧꯊꯣꯛꯑꯦ꯫ ꯗꯤꯖꯣꯜꯚ ꯇꯧꯔꯒ ꯍꯦꯛꯇ ꯀꯩꯅꯣ, ꯏꯂꯦꯛꯁꯟ ꯂꯩꯒꯗ꯭ꯔꯣ? ꯀꯥꯁꯃꯤꯔ ꯆꯍꯤ ꯀꯌꯥ ꯀꯩꯅꯣ ꯊꯝꯈꯤꯒꯦ? ꯑꯗꯨꯒꯤ ꯐꯤꯕꯝ ꯑꯩꯈꯣꯏ ꯃꯅꯤꯄꯨꯔ ꯇꯥꯔꯒꯗꯤ ꯀꯃꯥꯏꯅ ꯇꯧꯅꯤ? ꯍꯦꯛꯇ ꯉꯁꯤ PR ꯂꯩꯇ꯭ꯔꯦꯒ ꯍꯌꯦꯡ ꯍꯦꯛꯇ ꯚꯣꯠ ꯇꯧꯒꯗ꯭ꯔꯥꯕ? ꯑꯗꯨꯗꯤ ꯆꯍꯤ ꯀꯌꯥ ꯆꯠꯈꯤꯅꯤ ꯑꯗꯨꯗꯤ? ꯄ꯭ꯔꯖꯥ ꯑꯗꯨꯗꯤ ꯍꯥ ꯈꯥ ꯂꯥꯎꯔꯣꯏꯗ꯭ꯔꯣ ꯑꯩꯈꯣꯏ? ꯑꯗꯨꯅ ꯑꯗꯨꯒꯨꯝꯕꯒꯤ ꯄꯣꯠ ꯂꯩꯌꯦꯕ꯫ ꯑꯗꯨꯅ ꯑꯗꯨ ꯂꯩꯔꯦ꯫ ꯑꯗꯒꯤ ꯉꯁꯥꯏꯒꯤ ꯑꯩꯈꯣꯏꯒꯤ ꯑꯣꯖꯥꯅ ꯍꯥꯏꯕꯗ ꯑꯩꯈꯣꯏꯅꯁꯨ ꯌꯥꯝ ꯌꯥꯖꯅꯤꯡꯕ ꯂꯩꯌꯦꯕ꯫ ꯍꯧꯖꯤꯛ ꯃꯌꯥꯝꯒꯤ ꯄꯩꯁꯥ ꯅꯨꯡꯁꯥ, ꯆꯥꯅꯅꯕ ꯆꯦꯡ ꯆꯥꯛ ꯃꯌꯥꯝꯁꯦꯀꯣ, ꯃꯁꯤ ꯂꯣꯏꯅꯃꯛ ꯑꯩꯈꯣꯏ ꯆꯪꯁꯤꯟꯕ ꯑꯃ ꯆꯪꯉꯦꯕ꯫ ꯍꯧꯖꯤꯛꯇꯤ ꯌꯥꯝ ꯂꯥꯏꯕ ꯑꯃꯅ, ꯑꯩ ꯉꯔꯥꯡ ꯅꯍꯥꯟ ꯅꯩꯅꯕꯗꯨꯁꯨ ꯍꯥꯏꯀꯣ, ꯍꯧꯖꯤꯛꯇꯤ ꯃꯅꯤꯄꯨꯔꯗ PR ꯂꯩꯕꯅꯤꯅ ꯃꯅꯤꯄꯨꯔꯒꯤ ꯏꯁꯨ ꯂꯣꯏꯅꯃꯛ ꯄꯥꯔꯂꯥꯃꯦꯟꯗ ꯈꯟꯅꯕ ꯌꯥꯏꯑꯕ꯫ ꯑꯦꯁꯦꯝꯕ꯭ꯂꯤ ꯅꯠꯇꯕꯀꯣ, ꯑꯇꯩ ꯃꯇꯝꯗꯗꯤ ꯅꯣ, ꯁꯤꯅ ꯁ꯭ꯇꯦꯠ ꯁꯕꯖꯦꯛꯅꯦꯅ ꯈꯟꯅꯔꯣꯏꯕ꯫ ꯁꯤꯒꯤ ꯃꯌꯥꯝꯁꯦ ꯂꯣꯏꯅꯃꯛ ꯇꯧꯔꯒꯅꯦ, CPIꯒꯤꯁꯨ ꯃꯈꯣꯏꯒ ꯃꯔꯤ ꯂꯩꯅꯕ ꯑꯩꯈꯣꯏꯒꯤ ꯑꯥꯗ MP ꯃꯌꯥꯝ ꯂꯩꯔꯤ, ꯃꯗꯨꯗ ꯍꯥꯏꯔꯒ ꯃꯅꯤꯄꯨꯔꯒꯤ ꯈꯤꯇ ꯍꯪꯕꯤꯌꯨ ꯍꯥꯏꯕ ꯇꯥꯔꯦ꯫ ꯁꯤ ꯇꯧꯕꯤꯔꯣ, ꯃꯅꯤꯄꯨꯔꯗ ꯂꯩꯔꯤꯕ ꯀꯔꯤ ꯄꯣꯠꯁꯦ ꯀꯔꯤꯅꯣ ꯍꯥꯏꯁꯦ ꯃꯅꯤꯄꯨꯔꯒꯤ ꯃꯤꯅ ꯅꯠꯇ꯭ꯔꯒꯗꯤ ꯍꯪꯕ ꯌꯥꯗꯦ ꯍꯥꯏꯕ ꯂꯩꯇꯦꯕ꯫ ꯃꯔꯝꯗꯤ ꯀꯩꯅꯣꯗ ꯍꯧꯖꯤꯛ ꯑꯩꯈꯣꯏꯁꯦ ꯌꯨꯅꯤꯌꯟ ꯇꯦꯔꯤꯇꯣꯔꯤꯒꯤ ꯇꯥꯏꯞꯇꯅꯦꯕ ꯂꯩꯔꯤꯁꯦ, ꯂꯣꯏꯅꯃꯛ ꯈꯟꯅꯕ ꯌꯥꯏꯑꯕ꯫ ꯑꯗꯨꯅ ꯍꯧꯖꯤꯛ ꯑꯩꯈꯣꯏꯒꯤ ꯀꯩꯅꯣ ꯇꯧꯒꯗꯕꯗ ꯉꯁꯥꯏꯒꯤꯀꯣ ꯑꯩꯈꯣꯏꯒꯤ ꯑꯣꯖꯥꯅ ꯍꯥꯏꯕꯤꯈꯤꯕ ꯑꯗꯨꯃꯥꯏꯅ ꯐ꯭ꯔꯤ ꯃꯨꯚꯃꯦꯟꯁꯦ ꯉꯁꯥꯏꯒꯤ ꯐꯖꯕꯤ ꯊꯣꯡꯗ ꯋꯥꯍꯩ ꯑꯃ ꯇꯥꯅꯕ ꯁꯤꯟꯕ ꯇꯥꯔꯦ꯫ ꯑꯗꯨ ꯂꯩꯅꯅꯕ ꯑꯩꯈꯣꯏ ꯃꯁꯦ ꯂꯩꯇ꯭ꯔꯤ ꯐꯥꯎꯗꯤ ꯑꯩꯈꯣꯏ ꯈꯨꯗꯥꯡ ꯆꯔꯥ ꯍꯦꯟꯕꯅꯤ ꯈꯪꯗꯦ, ꯑꯃꯅꯤ ꯈꯪꯗꯦ꯫ ꯑꯩꯈꯣꯏ 18 ꯖꯨꯟ ꯇꯧꯕ ꯃꯇꯝꯗ ꯃꯌꯥꯝ ꯑꯃ ꯆꯔꯥ ꯍꯦꯟꯅꯔꯤꯗꯨꯗꯤ, ꯈꯨꯗꯥꯡ ꯆꯔꯥ ꯍꯦꯜꯂꯤꯗꯨꯗꯤ, ꯁꯤ ꯍꯟꯗꯣꯛꯄꯤꯌꯨ ꯍꯥꯏꯗꯅ ꯍꯦꯛ ꯍꯟꯗꯣꯛꯇ꯭ꯔꯤ ꯐꯥꯎꯗꯤ ꯍꯦꯜꯂꯦ꯫ ꯑꯗꯨ ꯀꯥꯎꯅꯈ꯭ꯔꯕꯕ ꯑꯩꯈꯣꯏꯁꯦ? ꯂꯝꯕꯦꯟ ꯃꯄꯥꯟ ꯃꯄꯥꯟꯗ ꯅꯨꯄꯤ ꯑꯉꯥꯡ ꯃꯌꯥꯝ ꯇꯧꯔꯒꯀꯣ, ꯑꯩꯈꯣꯏꯒꯤ ꯇ꯭ꯔꯦꯗꯤꯁꯅꯦꯜ ꯗ꯭ꯔꯦꯁꯇ ꯇꯧꯔꯒ ꯑꯩꯈꯣꯏ ꯃꯌꯥꯝ ꯇꯧꯔꯤꯗꯨꯗꯤ, ꯆꯤꯡꯁꯨ ꯇꯝꯁꯨ ꯂꯣꯏꯅꯃꯛ ꯇꯧꯔꯤꯗꯨꯗꯤ꯫ ꯃꯇꯝꯗꯨꯗꯗꯤ ꯀꯨꯀꯤꯅꯕꯨ ꯌꯥꯝ ꯃꯇꯦꯡ ꯄꯥꯡꯉꯤꯅꯦ꯫ ꯃꯣꯏ ꯂꯥꯛꯑꯒ ꯑꯗꯨ ꯌꯥꯎꯔꯣꯏꯅꯦꯕ, ꯁꯤ ꯍꯟꯗꯣꯛꯑꯣ ꯍꯥꯏꯕꯁꯦ꯫ ꯑꯗꯨꯅ ꯁꯤꯒꯨꯝꯕ ꯃꯌꯥꯝ ꯑꯃ ꯇꯧꯕ ꯆꯪꯉꯤ꯫ ꯑꯗꯨꯒ ꯇꯁꯦꯡꯅ ꯍꯥꯏꯇꯥꯔꯒꯗꯤ ꯃꯗꯨꯗꯅꯦꯕ꯫ ꯑꯗꯨꯒ ꯑꯣꯖꯥ ꯔꯕꯤꯅꯕꯨꯗꯤ ꯄꯨꯡꯋꯥ ꯋꯥꯔꯧꯕꯤꯕꯀꯣ꯫ ꯑꯗꯨꯒ ꯐ꯭ꯔꯤ ꯃꯨꯚꯃꯦꯟ ꯑꯣꯏꯍꯜꯂꯨ ꯍꯥꯏꯕꯁꯤ ꯄ꯭ꯔꯖꯥꯅ ꯗꯤꯃꯥꯟ ꯇꯧꯍꯜꯂꯨ, ꯄ꯭ꯔꯖꯥ ꯄ꯭ꯔꯣꯇꯦꯁ ꯇꯧ, ꯄ꯭ꯔꯖꯥ ꯆꯔꯥ ꯍꯦꯜꯂꯨ ꯍꯥꯏꯔꯤꯕ꯭ꯔꯥ? MLAꯁꯤꯡꯒꯤ ꯔꯣꯜꯁꯤ ꯀꯩꯅꯣ? ꯑꯩ ꯀꯩꯝꯇ ꯍꯥꯏꯖꯒꯦꯕ, ꯄ꯭ꯔꯖꯥꯒꯤ ꯋꯥ ꯅꯠꯇꯦ, ꯑꯩꯈꯣꯏ ꯂꯩꯕꯤꯔꯤꯕ, ꯁꯣꯝ ꯅꯥꯀꯟꯗ ꯑꯁꯦꯡꯕ ꯍꯥꯏꯇꯥꯔꯒꯗꯤ ꯃꯅꯤꯄꯨꯔꯗꯤ ꯍꯧꯖꯤꯛ ꯀꯪꯒ꯭ꯔꯦꯁꯅ ꯄꯥꯜꯂꯕꯅꯤꯅꯦ ꯄꯥꯔꯂꯥꯃꯦꯟꯇꯗꯤ꯫ ꯑꯩꯈꯣꯏꯒꯤ MP ꯑꯅꯤ ꯂꯩꯕꯗ ꯃꯣꯏ ꯉꯥꯛꯇꯅꯤꯅꯦ꯫ MP ꯑꯅꯤꯁꯦ ꯃꯆꯤꯟ ꯑꯝꯇ ꯃꯥꯟꯅꯕꯤꯌꯣ꯫ ꯆꯤꯡꯒꯤ MPꯅ ꯀꯔꯤ ꯍꯥꯏꯔꯤ? 371Cꯒꯤ ꯃꯇꯨꯡ ꯏꯟꯅ ꯑꯩꯈꯣꯏ ꯆꯤꯡꯒꯤ ꯇꯝꯒꯤ ꯇꯣꯉꯥꯟ ꯇꯣꯉꯥꯟꯕ ꯕꯖꯦꯠ ꯄꯤꯒꯗꯕꯅꯦ ꯍꯥꯏꯒꯠꯂꯛꯏꯕꯅꯤ꯫ ꯂꯥꯎꯔꯤꯗꯨꯗꯤ ꯀꯩꯅꯣꯅ ꯅꯠꯇꯦ, ꯁꯤ ꯇꯣꯄꯤꯛ ꯇꯣꯉꯥꯟꯕ ꯅꯠꯇꯦ꯫ ꯃꯁꯤ ꯍꯧꯖꯤꯛ ꯃꯅꯤꯄꯨꯔꯗ ꯇꯥꯔꯤꯕ ꯄꯣꯠꯅꯤ꯫ ꯇꯝꯄꯥꯛꯀꯤ ꯀꯩꯅꯣ ꯏꯟꯅꯔꯅ ꯀꯔꯤ ꯂꯥꯎꯔꯤ, ꯑꯥꯎꯇꯔꯅ ꯀꯔꯤ ꯂꯥꯎꯔꯤ, ꯃꯆꯤꯟ ꯑꯝꯇ ꯃꯥꯟꯅꯍꯟꯕꯤꯌꯨꯅꯦ꯫ ꯅꯠꯇ꯭ꯔꯗꯤ ꯕꯦꯔꯥ ꯂꯥꯛꯀꯅꯤꯅ꯫ ꯍꯧꯖꯤꯛ ꯑꯩꯈꯣꯏ ꯑꯦꯗꯃꯤꯅꯤꯁꯇ꯭ꯔꯦꯁꯟ ꯀꯩꯅꯣꯁꯦ ꯆꯤꯡꯗ ꯁꯦꯟꯇꯔꯅ ꯄꯥꯏ ꯍꯥꯏꯕꯗ ꯋꯥꯔꯧꯔꯤꯗꯣ, ꯑꯥꯗꯗꯤ ꯍꯔꯥꯎꯔꯤꯅꯤꯅꯦ꯫ ꯅꯣꯏꯒꯤ ꯆꯤꯡꯒꯤ MPꯅꯦꯗ ꯍꯔꯥꯎꯔꯤꯅꯤꯅꯦ꯫ ꯑꯩꯈꯣꯏ 371C ꯃꯇꯨꯡ ꯏꯟꯅ ꯇꯝꯄꯥꯛꯅ ꯑꯩꯈꯣꯏꯗ ꯈꯨꯠ ꯊꯤꯡꯖꯤꯟꯐꯝ ꯊꯣꯛꯇꯦ ꯍꯥꯏꯔꯤꯕꯅꯤꯅꯦ꯫ ꯑꯁꯤ ꯌꯥꯝ ꯂꯨꯕ ꯄꯣꯠ ꯅꯠꯇ꯭ꯔꯣ? ꯑꯁꯤ ꯅꯣꯏ ꯃꯁꯤ ꯃꯌꯦꯛ ꯁꯦꯡꯉꯨꯅꯦꯁꯦ꯫ 371ꯁꯦ ꯅꯣꯏꯅ ꯊꯝꯃꯝꯕꯅꯤꯅꯦ꯫ ꯑꯣ, ꯕꯖꯦꯠꯀꯤ ꯃꯇꯥꯡꯗ MPꯅ ꯗꯤꯃꯥꯟ ꯇꯧꯕꯗꯨ ꯑꯣꯏꯅ ꯅꯩꯅꯗ ꯂꯩꯗꯧꯔꯦ꯫ ꯅꯠꯇꯦ, ꯕꯖꯦꯠꯀꯤ ꯋꯥ ꯅꯠꯇꯦ, ꯀꯩꯅꯣꯅ, ꯀꯩꯝꯇ ꯍꯥꯏꯗꯦ꯫ ꯕꯖꯦꯠꯀꯤ ꯃꯇꯥꯡ ꯍꯥꯏꯕ ꯋꯥꯈꯜ ꯑꯃꯨꯛꯇ ꯍꯧꯖꯤꯛ ꯈꯟꯕꯤꯌꯨ꯫ ꯐ꯭ꯔꯤ ꯃꯨꯚꯃꯦꯟꯠꯀꯤ ꯃꯇꯥꯡꯁꯤ ꯀꯅꯥꯅ ꯏꯅꯤꯁꯤꯌꯦꯠ ꯋꯥꯈꯜ ꯑꯝꯇ ꯇꯧꯒꯗꯒꯦ? ꯈꯟꯕꯤꯌꯨ꯫ ꯀꯅꯥꯅ ꯐ꯭ꯔꯤ ꯃꯨꯚꯃꯦꯟꯠꯀꯤ ꯃꯇꯥꯡꯗꯗꯤ ꯉꯁꯥꯏꯅ ꯍꯥꯏꯅꯈ꯭ꯔꯦ, ꯒꯣꯔꯃꯦꯟꯠꯅ ꯏꯅꯤꯁꯤꯌꯦꯠ ꯇꯧꯒꯗꯕꯅꯤ꯫ ꯑꯩꯈꯣꯏ ꯆꯪꯁꯤꯜꯂꯁꯤ ꯍꯥꯏꯔꯦ꯫ ꯇꯧꯕꯇꯕꯨ ꯀꯪꯒ꯭ꯔꯦꯁ ꯃꯌꯦꯛ ꯁꯦꯡꯕꯤꯌꯨ꯫ ꯐ꯭ꯔꯤ ꯃꯨꯚꯃꯦꯟꯠꯁꯦ ꯌꯥꯝ ꯊꯨꯅ ꯍꯥꯡꯗꯣꯛꯍꯟꯒꯦ ꯍꯥꯏ ꯇꯥꯔꯒꯗꯤ ꯄꯥꯔꯂꯥꯃꯦꯟꯠꯇ ꯍꯧꯖꯤꯛ ꯅꯣꯏꯒꯤ ꯅꯈꯥꯗ ꯂꯩꯔꯤꯕꯅꯤ, ꯂꯣꯛ ꯁꯚꯥꯗ ꯅꯍꯥꯟꯁꯨ ꯍꯥꯏꯖꯈ꯭ꯔꯦ, ꯀꯣꯏꯁꯟ ꯍꯪꯕꯤꯌꯨ, ꯀꯔꯤꯒꯤꯅꯣ ꯁꯨꯃꯥꯏꯅ ꯇꯧꯔꯤꯁꯤ, ꯀꯔꯤꯒꯤꯅꯣ ꯍꯥꯏꯕꯁꯦ ꯍꯪꯕꯤꯌꯨ꯫ ꯀꯔꯤ ꯇꯧꯕꯒꯤ ꯍꯥꯡꯉꯣꯏꯗꯣꯏꯅꯣ? ꯆꯠꯄ ꯌꯥꯍꯟꯗꯦꯅ ꯑꯩꯈꯣꯏꯒꯤ ꯑꯣꯖꯥ ꯕꯤꯃꯣꯜꯈꯣꯏꯒ ꯑꯩꯈꯣꯏꯅ ꯄꯥꯔꯂꯤꯌꯥꯃꯦꯟꯠꯇ ꯑꯗꯨꯛ ꯀꯟꯅ ꯍꯥꯏꯕꯗꯨ ꯇꯥꯕꯤꯌꯨ꯫ ꯑꯣꯖꯥ ꯀꯩꯅꯣꯁꯨ ꯎꯀꯤꯜꯅꯦ ꯍꯥꯏꯔꯒ ꯅꯩꯅꯗ꯭ꯔꯦ꯫ ꯃꯥꯅꯅꯦ ꯂꯝꯕꯦꯟꯗ ꯂꯥꯎꯕꯒꯤ ꯋꯥꯅꯦ, ꯑꯥꯗ ꯀꯣꯏꯁꯟ ꯇꯧꯕꯤꯌꯨ ꯍꯥꯏꯕ꯫ ꯑꯣꯖꯥ, ꯀꯩꯅꯣꯒꯤ ꯑꯩꯈꯣꯏꯒꯤ ꯍꯧꯖꯤꯛ ꯍꯧꯖꯤꯛ ꯂꯩꯔꯤꯁꯤꯗ ꯔꯨꯂꯤꯡꯒꯤ ꯍꯥꯟꯅ ꯂꯩꯔꯝꯕ ꯑꯩꯈꯣꯏ BJPꯒꯤ MLAꯁꯤꯡꯒꯤ ꯃꯥꯏꯀꯩꯗꯒꯤ ꯃꯈꯣꯏꯒꯤ ꯂꯧꯐꯝ ꯊꯣꯛꯄ ꯗꯥꯏꯇ ꯍꯥꯏꯕ ꯇꯥꯔꯦ, ꯐ꯭ꯔꯤ ꯃꯨꯚꯃꯦꯟꯠꯁꯤ ꯂꯩꯅꯕꯁꯤꯒꯤ ꯃꯇꯥꯡꯗꯗꯤ ꯀꯃꯥꯏꯅ ꯀꯃꯦꯟꯠ ꯄꯤꯅꯤꯡꯉꯤ ꯍꯥꯏꯕ? ꯑꯩꯈꯣꯏꯗꯤ ꯃꯣꯏ ꯃꯌꯥꯝ ꯀꯥꯍꯟꯅꯤꯡꯗꯦ ꯍꯥꯏꯕꯅꯤꯅ, ꯊꯕꯛ ꯇꯧꯗ꯭ꯔꯁꯨ ꯀꯩꯗꯧꯔꯒꯦ, ꯃꯊꯪ ꯀꯥꯗꯅꯕ, ꯀꯥꯒꯗꯕ ꯃꯤꯁꯤꯡꯗꯣ ꯆꯣꯡꯊꯣꯛꯄꯤꯔꯣ ꯍꯥꯏꯕꯅꯤ ꯀꯩꯅꯣ꯫ ꯐꯔꯦ, ꯐꯔꯦ꯫ ꯌꯥꯝ ꯅꯨꯡꯉꯥꯏꯖꯩ꯫ ꯀꯩ ꯑꯣꯖꯥ ꯑꯩ ꯍꯥꯏꯖꯩꯁꯦ? ꯃꯣꯏꯗꯤ ꯊꯕꯛ ꯇꯧꯕꯤꯔꯅꯨ, ꯀꯥꯔꯛꯑꯅꯨ ꯃꯊꯪꯗ꯫ ꯑꯗꯨ ꯀꯥꯒꯗꯕ ꯃꯌꯥꯝꯗꯣ ꯊꯕꯛ ꯇꯧꯁꯤ ꯍꯥꯏꯕꯅꯤ ꯀꯩꯅꯣ꯫ BJP ꯑꯣꯏꯒꯦꯔꯥ, ꯀꯅꯥ ꯑꯣꯏꯒꯦꯔꯥ, ꯊꯕꯛ ꯇꯧꯗ꯭ꯔꯕꯁꯤꯡꯗꯨꯗꯤ ꯑꯗꯨꯝ, ꯑꯩꯈꯣꯏꯒꯤ CPIꯒꯤ ꯁꯥꯏꯠꯇꯒꯤ ꯐꯣꯡꯗꯣꯛꯄꯤꯔꯛꯏꯕ ꯑꯩꯈꯣꯏꯒꯤ ꯍꯧꯖꯤꯛ ꯍꯧꯖꯤꯛ PR ꯒꯣꯔꯃꯦꯟꯠꯁꯤꯅ ꯐ꯭ꯔꯤ ꯃꯨꯚꯃꯦꯟꯠꯀꯤ ꯐꯤꯕꯝ ꯑꯁꯤ ꯃꯄꯨꯡ ꯐꯥꯅ ꯆꯠꯍꯟꯕ ꯉꯝꯗꯦ, ꯑꯗꯨꯒ ꯃꯅꯤꯄꯨꯔꯗ ꯁꯥꯟꯇꯤ ꯄꯨꯔꯛꯄꯒꯤ ꯐꯤꯕꯝꯁꯤꯁꯨ ꯑꯣꯏꯗꯦ ꯍꯥꯏꯕ ꯋꯥꯐꯝꯗꯨ, ꯁꯤꯗꯤ ꯀꯃꯥꯏꯅ ꯌꯦꯡꯕ ꯑꯣꯖꯥ? ꯑꯍꯧꯕꯒꯤ ꯔꯥꯎꯟꯁꯤ ꯊꯝꯕꯤꯌꯨ꯫ ꯑꯍꯥꯟꯕꯃꯛꯇꯗ ꯚꯤꯌꯨꯋꯔ ꯄꯨꯝꯅꯃꯛꯄꯨ ꯈꯨꯔꯨꯝꯖꯔꯤ꯫ ꯑꯗꯣ ꯑꯩꯅ ꯑꯃꯨꯛ ꯍꯟꯅ ꯍꯥꯏꯖꯒꯗꯕꯁꯤ, ꯑꯩꯈꯣꯏꯒꯤ ꯁꯨꯃꯥꯏꯅ ꯑꯩꯈꯣꯏꯒꯤ ꯗꯤꯁꯀꯁꯟ ꯇꯧꯅꯔꯛꯄ ꯃꯇꯝꯗ ꯉꯁꯥꯏꯒꯤ ꯑꯩꯈꯣꯏꯒꯤ ꯀꯩꯅꯣꯁꯦ, ꯋꯥꯍꯩ ꯋꯥꯇꯥꯁꯦ ꯑꯗꯨꯝ ꯁꯣꯏꯕꯁꯦ ꯑꯗꯨꯝ ꯌꯥꯎꯋꯦꯕꯀꯣ꯫ ꯑꯃ ꯍꯥꯏꯒꯗꯕꯗ ꯁꯨꯃꯥꯏꯅ ꯁꯣꯏꯕꯁꯤꯡꯗꯨꯗꯤ ꯑꯩꯈꯣꯏꯒꯤ ꯅꯝꯕꯗ ꯍꯥꯏꯔꯒ ꯀ꯭ꯂꯔꯤꯀꯦꯜ ꯑꯦꯔꯔ ꯍꯥꯏꯇꯥꯔꯦꯀꯣ꯫ ꯑꯗꯨꯃꯥꯏꯅ ꯂꯧꯕꯤꯌꯨ, ꯍꯥꯏꯗꯤ ꯃꯉꯥ ꯍꯥꯏꯒꯗꯕ ꯇꯔꯨꯛ ꯍꯥꯏꯕꯒꯨꯝꯕ ꯑꯗꯨꯒꯨꯝꯕ ꯇꯧꯕ ꯈꯔ ꯌꯥꯎꯋꯦ, ꯑꯩꯅ ꯁꯨꯝ ꯌꯦꯡꯕꯗꯀꯣ, ꯀꯣꯟꯅ ꯇꯥꯕꯗ꯫ ꯀꯣꯡꯒ꯭ꯔꯦꯁꯀꯤ ꯃꯉꯥ꯫ ꯅꯠꯇꯦ, ꯅꯠꯇꯦ꯫ ꯑꯗꯨꯒꯤ ꯅꯠꯇꯕ, ꯑꯩꯅꯗꯤ ꯋꯥꯍꯩꯁꯦ 20 ꯍꯥꯏꯒꯗꯕꯗ 12 ꯍꯥꯏꯒꯨꯝ, ꯍꯥꯏꯗꯤ ꯑꯗꯨꯒꯨꯝꯕ ꯋꯥꯍꯩ ꯑꯁꯣꯏꯕ ꯌꯥꯎꯔꯝꯃꯦꯕ, ꯑꯩꯅ ꯁꯨꯝ ꯆꯦꯛ ꯇꯧꯕꯗ꯫ ꯑꯗꯨꯅ ꯑꯗꯨꯃꯗꯤ ꯈꯔ ꯈꯤꯇꯪ ꯉꯥꯛꯄꯤꯌꯨꯅ ꯑꯩ ꯍꯥꯏꯖꯒꯦ꯫ ꯏꯍꯥꯟ ꯍꯥꯟꯕ ꯁꯤ ꯍꯧꯗ꯭ꯔꯤꯉꯩꯗ ꯑꯩꯅ ꯁꯨꯝ ꯎꯕꯗ ꯀꯪꯒ꯭ꯔꯦꯁꯀꯤ ꯋꯥꯉꯥꯡ ꯁꯉꯥꯡꯁꯤ ꯌꯦꯡꯕ ꯇꯥꯔꯒꯗꯤ ꯍꯧꯖꯤꯛꯀꯤ ꯏꯔꯥꯡꯁꯤ ꯃꯣꯏꯅ ꯊꯣꯛꯍꯟꯕꯅꯦ ꯍꯥꯏꯕꯗ ꯀꯔꯤꯝꯇ ꯀꯥꯏꯕ ꯂꯩꯇꯦ꯫ ꯃꯔꯝꯗꯤ ꯀꯩꯅꯣꯗ ꯃꯣꯏ ꯚꯣꯠ ꯀꯥꯍꯧꯗꯕ ꯃꯣꯏ ꯅꯨꯡꯉꯥꯏꯇꯕ ꯑꯃ ꯂꯩꯌꯦꯕ꯫ ꯒꯣꯔꯃꯦꯟꯁꯦ ꯕꯥꯏ ꯑꯦꯅꯤ ꯃꯤꯟꯁ ꯊꯨꯒꯥꯏꯔꯒ ꯑꯅꯧꯕ ꯃꯦꯟꯗꯦꯠ ꯂꯧꯕ ꯍꯥꯏꯕꯁꯦ ꯃꯣꯏꯒꯤ ꯃꯥꯟꯁꯤꯜꯂꯛꯑꯦꯕ꯫ ꯃꯔꯝꯗꯤ ꯀꯩꯅꯣꯗ ꯏꯁꯨꯗ ꯆꯪꯉꯛꯇ꯭ꯔꯦꯕ꯫ ꯉꯁꯥꯏꯒꯤꯀꯣ, ꯑꯩꯈꯣꯏ ꯌꯥꯝ ꯀꯨꯏꯅ ꯆꯍꯤ 15 ꯄꯥꯟꯖꯔꯝꯅꯤ, ꯅꯣꯏꯅ ꯑꯍꯩ ꯑꯄꯥ ꯁꯥꯗꯅ ꯃꯤꯉꯣꯟꯗ ꯄꯤꯈ꯭ꯔꯦ, ꯑꯗꯨꯅ ꯋꯥꯍꯜꯂꯦ꯫ ꯑꯗꯨꯅꯗꯤ ꯑꯃꯨꯛ ꯍꯟꯅ ꯀꯩꯅꯣꯁꯤ, ꯂꯩꯔꯤꯕ ꯃꯌꯥꯝꯁꯦ ꯂꯣꯏꯅꯃꯛ ꯍꯧꯖꯤꯛ ꯑꯅꯧꯕꯁꯤꯗ ꯂꯣꯏꯅꯃꯛ ꯇꯥꯏꯁꯤꯜꯂꯒ, ꯉꯁꯥꯏꯒꯤꯀꯣ, ꯑꯩꯅ ꯑꯃꯨꯛꯀ ꯇꯧꯋꯦ ꯍꯥꯏꯗꯤ ꯌꯥꯝ ꯅꯤꯡꯉꯥꯏ ꯆꯥꯎꯕ ꯑꯉꯥꯡ ꯍꯥꯏꯇꯥꯔꯦꯀꯣ, ꯑꯩꯈꯣꯏꯒꯤ ꯏꯃꯨꯡꯗ ꯌꯥꯝ ꯅꯤꯡꯉꯥꯏ ꯆꯥꯎꯕꯗꯀꯣ, ꯏꯆꯥ ꯌꯥꯝ ꯁꯥꯊꯤꯕ ꯑꯃꯅꯀꯣ, ꯑꯩꯅ ꯍꯥꯏꯕ ꯇꯥꯗꯕꯗꯒꯤ ꯅꯣꯏꯅ ꯏꯃꯨꯡꯁꯦ ꯋꯥꯔꯤꯕꯅꯤꯀꯣ, ꯕꯕꯥ ꯅꯪ ꯅꯋꯥ ꯂꯧꯗꯦ ꯍꯥꯏꯕꯒꯤ ꯃꯑꯣꯡ ꯑꯃ ꯂꯥꯛꯑꯦꯕꯀꯣ꯫ ꯁꯤꯗꯩꯁꯤꯗ ꯑꯗꯨꯒ ꯑꯇꯣꯞꯄ ꯑꯃꯅ ꯑꯩꯅ ꯌꯥꯝꯅ ꯅꯨꯡꯉꯥꯏꯕ ꯑꯃꯅ, ꯃꯅꯤꯄꯨꯔꯒꯤ ꯃꯅꯨꯡꯗ ꯀꯝꯃꯨꯅꯤꯁ ꯄꯥꯔꯇꯤꯁꯦ ꯉꯁꯥꯏ ꯑꯣꯖꯥꯅ ꯍꯥꯏꯕ ꯃꯇꯝꯗ CPI, CPM ꯍꯥꯏꯕ ꯑꯃ ꯍꯥꯏꯈꯤꯕ, ꯑꯗꯨ ꯅꯠꯇꯦꯀꯣ, CPIꯅꯤꯀꯣ ꯁꯦ꯫ CPIꯁꯦ ꯃꯅꯤꯄꯨꯔꯗꯗꯤ ꯌꯥꯝ ꯃꯔꯨ ꯑꯣꯏꯕ ꯄꯣꯂꯤꯇꯤꯀꯦꯜ ꯄꯥꯔꯇꯤ ꯑꯃꯅꯦꯕ ꯀꯣ, ꯌꯥꯝꯅ ꯆꯥꯎꯕ꯫ ꯑꯗꯣ ꯍꯟꯗꯛ CPIꯁꯦ ꯍꯧꯖꯤꯛ ꯍꯧꯒꯠꯂꯛꯄꯗꯧꯅ ꯇꯧꯔꯦ, ꯉꯔꯥꯡꯗꯒꯤ ꯑꯩꯅ ꯎꯕꯗꯀꯣ꯫ ꯃꯔꯝꯗꯤ ꯀꯩꯒꯤꯅꯣ, ꯅꯍꯥꯟꯈꯩꯗꯤ ꯌꯥꯝ ꯉꯥꯡꯉꯤꯁꯦꯀꯣ, ꯒꯣꯔꯃꯦꯟ ꯂꯧꯊꯣꯛꯀꯗꯕꯅꯤ, ꯑꯗꯒꯤ PR ꯊꯝꯒꯗꯕꯅꯤꯒ ꯍꯥꯏꯔꯤꯁꯦ ꯉꯁꯥꯏ ꯀꯪꯒ꯭ꯔꯦꯁ ꯀꯥꯡꯕꯨꯁꯤꯅꯦꯕ꯫ ꯃꯣꯏ ꯏꯟꯗꯤꯌꯥ ꯕ꯭ꯂꯣꯛ ꯍꯥꯏꯅ ꯑꯃꯗꯤ ꯂꯩꯀꯣ, ꯑꯗꯨ ꯏꯟꯗꯤꯌꯥ ꯕ꯭ꯂꯣꯛ ꯑꯃ ꯑꯣꯏꯅꯗꯤ ꯋꯥꯁꯦ ꯉꯥꯡꯕꯁꯦ ꯀꯌꯥ ꯇꯥꯗꯦ꯫ ꯍꯣꯏ, ꯚꯣꯠ ꯃꯇꯝꯗ ꯑꯃꯨꯛꯈꯛ ꯇꯧꯈꯤ, ꯑꯗꯣ ꯍꯟꯗꯛꯀꯤ ꯚꯣꯠꯇꯨꯁꯨ ꯑꯩ ꯃꯁꯤꯁꯨ ꯄꯟꯗꯕ ꯌꯥꯗꯕ ꯑꯃ ꯂꯥꯛꯑꯦꯀꯣ꯫ ꯍꯟꯗꯛꯀꯤ ꯏꯂꯦꯛꯁꯟꯁꯤ ꯀꯥꯈ꯭ꯔꯦ, ꯀꯥꯔꯤꯕꯁꯤ ꯀꯅꯥꯏ ꯃꯄꯥꯟꯅ ꯀꯥꯕꯅꯣ? ꯑꯩꯗꯤ ꯌꯥꯝ ꯆꯥꯎꯊꯣꯛꯅ ꯍꯥꯏꯅꯤꯡꯉꯦꯕ, CPIꯒꯤ ꯃꯄꯥꯟꯅ ꯀꯥꯕꯅꯦ꯫ ꯃꯔꯝꯗꯤ 2019ꯗ ꯀꯣ, 2019ꯒꯤ ꯚꯣꯇꯤꯡ ꯄꯦꯇꯔꯟꯁꯤ ꯌꯦꯡꯉꯁꯦꯕ꯫ 2019ꯗ ꯚꯥꯔꯇꯤꯌ ꯖꯅꯇꯥ ꯄꯥꯔꯇꯤꯅ ꯐꯪꯈ꯭ꯔꯤꯁꯦꯀꯣ, ꯏꯝꯐꯥꯜ ꯃꯅꯨꯡꯗ ꯐꯪꯉꯤꯁꯦ ꯈꯔꯗꯅꯦ ꯍꯥꯏꯕ, ꯌꯥꯝ ꯐꯪꯕ ꯅꯠꯇꯦ ꯍꯥꯏꯕꯀꯣ꯫ ꯉꯁꯥꯏꯒꯤ ꯃꯣꯏꯅ ꯍꯦꯟꯈꯤꯕꯁꯨ ꯀꯩꯅꯣ ꯈꯛꯇꯅꯦ, 17,000 ꯑꯗꯨꯃꯨꯛ ꯍꯦꯜꯂꯒ ꯀꯥꯈꯤꯕꯅꯦꯕ꯫ ꯃꯁꯤꯗꯩꯁꯤꯗ ꯉꯁꯥꯏꯒꯤꯀꯣ, ꯌꯦꯡꯁꯤꯀꯣ, ꯀꯩꯅꯣꯁꯤ ꯑꯩꯈꯣꯏꯒꯤ ꯚꯤꯛꯇꯣꯔꯤ ꯃꯥꯔꯖꯤꯟꯁꯤꯀꯣ, ꯔꯟꯖꯟꯅ ꯐꯪꯈꯤꯕ ꯁꯤ ꯂꯩꯔꯦ, ꯑꯗꯒꯤ ꯁꯤ ꯂꯩꯔꯦ, ꯁꯤ ꯍꯣꯜꯂꯛꯄ ꯃꯇꯝꯁꯤꯗ ꯉꯁꯥꯏꯒꯤ ꯃꯃꯥꯡꯗ ꯀꯩꯅꯣꯁꯦ ꯑꯩꯈꯣꯏꯒꯤ CPIꯅ ꯐꯪꯈꯤꯕꯁꯦ 1,33,000ꯒꯨꯝꯕ ꯐꯪꯈꯤꯑꯕ꯫ ꯑꯗꯣ ꯍꯟꯗꯛꯀꯤ ꯏꯂꯦꯛꯁꯟꯁꯤꯗ ꯃꯃꯥꯡꯗ 2019ꯗ ꯐꯪꯈꯤꯕꯒꯤ ꯚꯣꯠ ꯁꯤꯌꯥꯔꯁꯦ ꯃꯁꯤ ꯀꯩꯁꯨ ꯀꯥꯏꯗꯦ꯫ ꯀꯥꯏꯗꯦꯗꯤ ꯀꯩꯅꯣꯗ ꯃꯣꯏ ꯃꯇꯝꯗꯨꯗ ꯐꯪꯉꯤꯁꯦ 2,63,662ꯅꯤ, 32ꯅꯤ ꯀꯣ꯫ ꯑꯗꯨꯒ ꯉꯁꯥꯏꯒꯤ ꯍꯟꯗꯛ ꯃꯁꯤꯗꯒꯤ ꯈꯤꯇꯪ ꯍꯦꯟꯒꯠꯂꯦ꯫ ꯇꯁꯦꯡꯅ ꯍꯥꯏ ꯇꯥꯔꯗꯤ ꯍꯟꯗꯛꯀꯤꯁꯦ BJP ꯄꯥꯝꯗꯦ ꯍꯥꯏꯗꯅ ꯚꯣꯠ ꯄꯣꯕ ꯅꯠꯇꯦ꯫ ꯃꯥꯒꯤ ꯑꯣꯄꯣꯖꯤꯁꯟ ꯃꯌꯥꯝꯁꯦ ꯄꯨꯟꯁꯤꯟꯈꯤꯕꯒꯤꯅꯦ꯫ ꯄꯨꯟꯁꯤꯟꯕ ꯃꯇꯝꯗ ꯈ꯭ꯋꯥꯏꯗꯒꯤ ꯆꯥꯎꯕ ꯀꯟꯇ꯭ꯔꯤꯕ꯭ꯌꯨꯁꯟ ꯇꯧꯒꯗꯕꯁꯦ ꯀꯅꯥꯅꯣ ꯍꯥꯏ ꯀꯥꯟꯗꯀꯣ, ꯃꯃꯥꯡꯗ ꯐꯪꯈꯤꯕꯁꯦ 1,33,819ꯁꯤꯅꯦꯕ꯫ ꯑꯁꯤ꯫ ꯑꯗꯣ ꯁꯤ ꯏꯂꯦꯛꯁꯟ ꯀꯦꯝꯄꯦꯟ ꯇꯧꯕ ꯃꯇꯝꯗ CPIꯒꯤ ꯐ꯭ꯂꯦꯒ ꯁꯤꯖꯤꯟꯅꯕꯤꯗꯦ꯫ ꯄꯨꯟꯅ ꯆꯠꯂꯒꯗꯤ ꯆꯠꯂꯣ꯫ ꯃꯈꯣꯏꯒꯤ ꯑꯩꯈꯣꯏ ꯃꯅꯤꯄꯨꯔꯗ ꯊꯣꯛꯂꯛꯏꯕ ꯏꯔꯥꯡꯁꯦ ꯄꯨꯟꯅ ꯆꯠꯃꯤꯟꯅꯕꯒꯤ ꯄꯣꯠꯁꯤꯃ ꯏꯎ ꯎꯗꯕ, ꯍꯥꯏꯗꯤ ꯉꯁꯥꯏꯒꯤ ꯃꯥꯏ ꯃꯥꯒꯤ ꯃꯇꯝ ꯃꯇꯝꯗꯨꯒꯤ ꯑꯣꯏꯖꯕꯁꯤ ꯇꯧꯈꯤꯕꯅꯦꯕ꯫ ꯑꯗꯨꯅ ꯌꯥꯝ ꯁꯝꯅ ꯍꯥꯏꯔꯕꯗ ꯁꯤꯒꯤ ꯀꯟꯇ꯭ꯔꯤꯕ꯭ꯌꯨꯁꯟꯁꯦ ꯉꯁꯤꯐꯥꯎꯗ ꯀꯪꯒ꯭ꯔꯦꯁꯅ ꯃꯁꯛ ꯈꯪꯕꯤꯗꯦ꯫ ꯈꯪꯗꯕꯒꯤ ꯀꯩꯅꯣꯁꯦ ꯀꯗꯥꯏ ꯇꯧꯒꯦꯗ, ꯉꯔꯥꯡ ꯅꯍꯥꯟ, ꯍꯣꯏ, ꯃꯥꯒꯤ ꯄꯋꯥꯔ ꯂꯩꯕ꯭ꯔꯥ ꯂꯩꯇꯕ꯭ꯔꯥ ꯑꯗꯨ ꯑꯩ ꯉꯔꯥꯡ ꯅꯍꯥꯟ ꯌꯦꯡꯕꯁꯨ ꯌꯥꯎꯔꯒꯦꯀꯣ꯫ MP ꯑꯃꯅ ꯄꯥꯔꯇꯤ ꯄ꯭ꯔꯁꯤꯗꯦꯟ ꯀꯧꯕ ꯌꯥꯕ꯭ꯔꯥ, MP ꯑꯃꯅ ꯂꯦꯖꯤꯁꯂꯦꯆꯔ ꯑꯦꯁꯦꯝꯕ꯭ꯂꯤꯒꯤ ꯀꯣ, ꯉꯁꯥꯏ ꯂꯤꯗꯔ ꯀꯧꯕ ꯌꯥꯕ꯭ꯔꯥ, ꯃꯥꯅ ꯏꯅꯤꯁꯤꯌꯦꯠ ꯇꯧꯔꯒ ꯑꯩꯈꯣꯏ ꯃꯤꯇꯤꯡ ꯑꯝꯇ ꯇꯧꯁꯤ ꯀꯥꯏ ꯇꯧꯕ ꯌꯥꯕ꯭ꯔꯥ? ꯑꯗꯨꯅ ꯄꯥꯔꯇꯤꯒꯤ ꯗꯤꯁꯤꯄ꯭ꯂꯤꯟꯒꯤ ꯋꯥ ꯆꯠꯆꯈ꯭ꯔꯁꯅꯨ꯫ ꯃꯥꯅ ꯀꯧꯕ ꯃꯇꯝꯗ ꯀꯔꯤꯒꯤ ꯚꯣꯠ ꯀꯥꯗꯦꯅ ꯀꯔꯤꯒꯤ CPIꯒꯤ ꯃꯤ ꯀꯧꯗꯕꯅꯣ? ꯀꯔꯤꯒꯤ ꯏꯟꯊꯣꯛꯄꯅꯣꯕ? ꯅꯍꯥꯟꯒꯤꯗꯣ ꯌꯥꯝ ꯂꯨꯕ ꯄꯣꯠ ꯑꯃꯅꯤ, ꯃꯥꯅ ꯍꯥꯏꯔꯤꯕ ꯑꯦꯖꯦꯟꯗꯥꯗꯨꯒꯤ ꯃꯇꯨꯡ ꯏꯟꯅꯗꯤ ꯀꯣ꯫ ꯑꯗꯨ ꯇꯧꯕ ꯃꯇꯝꯗ ꯀꯔꯤꯒꯤ ꯚꯣꯠ ꯀꯥꯕ ꯈꯛꯇꯪ ꯀꯧꯔꯤꯁꯤ ꯀꯩꯒꯤꯅꯣ? ꯃꯣꯏ ꯚꯣꯠ ꯀꯥꯕ ꯃꯌꯥꯝꯁꯦ ꯄꯨꯟꯁꯤꯜꯂꯒ ꯃꯣꯏ ꯀꯩꯗꯧꯒꯦ ꯍꯥꯏꯕꯅꯣꯕ? ꯀꯥꯍꯧꯗꯕ ꯃꯌꯥꯝꯁꯤꯗꯤ ꯀꯔꯤꯅꯣꯕ? ꯅꯠꯇ꯭ꯔꯥ? ꯁꯤꯒꯤ ꯀꯣꯏꯁꯟ ꯑꯃ ꯂꯩꯔꯦ꯫ ꯑꯗꯒꯤ ꯑꯇꯣꯞꯄ ꯑꯃꯗꯅ ꯍꯧꯖꯤꯛ ꯇꯁꯦꯡꯅ ꯉꯔꯥꯡ ꯀꯩꯅꯣ ꯍꯥꯏꯁꯦꯀꯣ, ꯄ꯭ꯔꯁꯤꯗꯦꯟ ꯔꯨꯜꯅ ꯃꯅꯤꯄꯨꯔꯗ ꯇꯪꯗꯨ ꯂꯩꯇꯥꯍꯟꯕ ꯑꯃꯁꯨꯡ ꯐ꯭ꯔꯤ ꯃꯨꯚꯃꯦꯟ ꯇꯧꯍꯟꯕ ꯉꯝꯗ꯭ꯔꯦ ꯍꯥꯏꯕꯁꯦ ꯌꯥꯏ ꯍꯥꯏꯕ ꯀꯩꯁꯨ ꯀꯥꯏꯗꯦꯕ꯫ ꯇꯧꯕꯇꯕꯨ ꯈꯤꯇꯪ ꯃꯌꯦꯛ ꯁꯦꯡꯕ ꯑꯃ ꯆꯪꯉꯦ꯫ ꯐ꯭ꯔꯤ ꯃꯨꯚꯃꯦꯟ ꯂꯩ ꯍꯧꯖꯤꯛ, ꯇꯪꯗꯨ ꯂꯩꯇꯥꯏ, ꯃꯤꯇꯩ ꯈꯛꯇꯅꯤ ꯂꯩꯇꯕ꯫ ꯑꯗꯨꯒ ꯏꯝꯐꯥꯜ ꯚꯦꯂꯤ ꯐꯥꯎꯔꯒ ꯃꯈꯣꯏ ꯆꯠꯄ ꯌꯥꯗꯦ꯫ ꯁꯤꯃ ꯑꯩꯈꯣꯏꯅ ꯈꯪꯒꯗꯕꯁꯦ꯫ ꯍꯧꯖꯤꯛ ꯏꯆꯤꯟ ꯏꯅꯥꯎ ꯑꯇꯩꯁꯤꯡꯁꯦ ꯂꯣꯏꯅꯃꯛ ꯐ꯭ꯔꯤ ꯃꯨꯚꯃꯦꯟꯅꯦꯕ, ꯀꯅꯥꯝꯇ ꯑꯊꯤꯡꯕ ꯑꯝꯇ ꯂꯩꯇꯦ꯫ ꯃꯣꯏꯅ ꯑꯇꯝꯅꯅ ꯃꯤꯇꯩ ꯍꯥꯏꯕꯁꯦ ꯃꯣꯏꯅ ꯑꯦꯇꯦꯝ ꯇꯧꯔꯦ, ꯃꯣꯏꯅ ꯑꯦꯇꯦꯝ ꯇꯧꯔꯨꯕꯅꯤꯅ ꯑꯩꯈꯣꯏꯅ ꯇꯧꯗ꯭ꯔꯒꯁꯨ ꯃꯣꯏ ꯑꯩꯈꯣꯏꯗ ꯃꯔꯛꯇ ꯆꯪꯕ ꯃꯣꯏ ꯍꯪꯒꯣꯏꯔꯦ꯫ ꯁꯤꯅꯦꯕ ꯍꯧꯖꯤꯛ ꯂꯩꯔꯤꯁꯦ꯫ ꯃꯁꯤ ꯑꯩꯈꯣꯏ ꯃꯌꯦꯛ ꯁꯦꯡꯕ ꯑꯃ ꯆꯪꯉꯦ꯫ ꯑꯗꯨꯅꯅꯦꯕ ꯍꯧꯖꯤꯛ ꯅꯝꯕꯔ 1 ꯁꯤꯗꯩꯁꯤꯗ ꯑꯩꯈꯣꯏꯅ ꯍꯧꯖꯤꯛ ꯄꯨꯊꯣꯛꯀꯗꯣꯏꯁꯦ, ꯃꯔꯝ ꯄꯨꯊꯣꯛꯀꯅꯨ, ꯑꯁꯣꯏꯔꯦ ꯍꯥꯏꯕꯗꯨ ꯇꯣꯛꯁꯦꯕꯀꯣ, ꯑꯩꯈꯣꯏ ꯋꯦ ꯄꯨꯊꯣꯛꯁꯦꯕ꯫ ꯉꯁꯥꯏ ꯏꯌꯥꯝꯕꯅ ꯍꯥꯏꯔꯤꯗꯅ, ꯑꯁꯥꯝꯗ ꯇꯧꯕ ꯀꯥꯟꯗ ꯃꯣꯏ ꯃꯌꯥꯝ ꯇꯧꯗꯅ, ꯕꯟ ꯕ꯭ꯂꯣꯀꯦꯠ ꯇꯧꯔꯛꯄ ꯃꯇꯝꯗ ꯃꯣꯏ ꯃꯌꯥꯝ ꯇꯧꯗꯅ ꯑꯩꯈꯣꯏꯒꯤ ꯀꯩꯅꯣꯗ, ꯑꯩꯈꯣꯏ ꯅꯦꯁꯅꯦꯜ ꯍꯥꯏꯋꯦꯁꯤꯡꯗ ꯄ꯭ꯔꯣꯇꯦꯛꯁꯟ ꯐꯣꯔꯁ ꯅꯠꯇ꯭ꯔꯥ ꯊꯝꯃꯒ ꯍꯥꯡꯗꯣꯛꯏ ꯍꯥꯏꯗꯅ꯫ ꯑꯗꯨꯃꯥꯏꯅ ꯇꯧꯗꯅ ꯍꯧꯖꯤꯛ CPIꯅ ꯍꯧꯗꯣꯛꯄꯤꯔꯛꯑꯒ ꯀꯣ, ꯃꯁꯤ ꯑꯩꯈꯣꯏ ꯃꯤꯇꯩꯗ ꯑꯇꯝꯅꯅ ꯇꯧꯔꯤꯁꯦ, ꯃꯤꯇꯩ ꯈꯟꯗꯣꯛ ꯈꯟꯗꯣꯛꯑꯒ ꯃꯤꯇꯩꯗ ꯑꯋꯥꯕ ꯄꯤꯔꯤꯁꯦ, ꯃꯁꯤ ꯄꯤꯕ ꯌꯥꯔꯣꯏꯅ ꯍꯌꯦꯡꯗꯒꯤ ꯍꯦꯛꯇ ꯐꯝꯁꯤꯅꯦ꯫ ꯑꯩꯈꯣꯏ ꯏꯁꯥ ꯌꯥꯎꯅ ꯍꯦꯛꯇ ꯃꯇꯦꯡ ꯄꯥꯡꯖꯒꯦ, ꯍꯦꯛꯇ ꯐꯝꯕ ꯌꯥꯎꯖꯒꯦꯕ꯫ ꯑꯗꯨ ꯃꯊꯧ ꯇꯥꯏꯌꯦꯕ꯫ ꯑꯗꯨ ꯍꯧꯖꯤꯛ ꯀꯪꯒ꯭ꯔꯦꯁꯇꯤ ꯑꯗꯨꯝꯕ ꯄꯣꯠ ꯊꯣꯛꯇꯦꯕ, ꯑꯗꯨꯝꯕ ꯄꯣꯠ ꯊꯣꯛꯇꯦ꯫ ꯃꯣꯏꯅ ꯇꯧꯔꯤꯁꯤꯗꯤ ꯃꯣꯏꯗꯤ ꯐ꯭ꯔꯦꯁ ꯃꯦꯟꯗꯦꯠ ꯌꯦꯡꯉꯦ, ꯐ꯭ꯔꯦꯁ ꯃꯦꯟꯗꯦꯠ ꯌꯦꯡꯉ ꯀꯩꯗꯧꯒꯦ? ꯃꯣꯏ ꯅꯍꯥꯟꯁꯨ ꯍꯥꯏꯗ, ꯑꯩꯈꯣꯏ ꯑꯣꯄꯣꯖꯤꯁꯟꯗ ꯂꯩꯕꯅꯤ, ꯑꯩꯈꯣꯏ ꯄꯋꯥꯔ ꯑꯝꯇ ꯂꯩꯇꯦꯅ꯫ ꯍꯧꯖꯤꯛ ꯀꯅꯥꯅ ꯄꯥꯜꯂꯒ ꯅꯨꯡꯉꯥꯏꯗꯣꯔꯤꯅꯣ? ꯍꯧꯖꯤꯛ ꯃꯊꯪꯗ ꯑꯩꯈꯣꯏ ꯂꯩꯕꯥꯛꯁꯤ ꯀꯣ ꯁꯔꯀꯥꯔ ꯁꯥꯕꯗꯨ ꯁꯥꯍꯟꯒꯦ ꯍꯥꯏꯕ꯭ꯔꯥꯕ? ꯍꯧꯖꯤꯛ ꯁꯦꯟꯇꯔꯗ ꯂꯩꯔꯤꯕ ꯔꯨꯂꯤꯡ ꯄꯥꯔꯇꯤꯁꯤꯒꯤ ꯑꯣꯟꯅꯩ ꯇꯥꯗꯣꯏꯕ ꯃꯣꯏ ꯏꯟꯗꯤꯌꯥꯁꯦ ꯒ꯭ꯌꯥꯟ ꯇꯥꯍꯟꯁꯤ ꯀꯥꯏꯁꯦ ꯀꯪꯒ꯭ꯔꯦꯁꯀꯤ ꯃꯆꯤꯟꯗꯗꯤ ꯁꯨꯝꯕ ꯊꯣꯛꯄꯤꯔꯛꯀꯅꯣ꯫ ꯁꯤꯗ ꯑꯗꯨꯗꯤ ꯑꯩꯈꯣꯏ ꯇꯣꯉꯥꯟꯕ ꯑꯩꯈꯣꯏꯒꯤꯀꯣ ꯔꯤꯖꯅꯦꯜ ꯄꯣꯂꯤꯇꯤꯀꯦꯜ ꯄꯥꯔꯇꯤ ꯑꯃꯅꯒ ꯍꯥꯏꯔꯗꯤ ꯌꯥꯏꯑꯕ꯫ ꯀꯪꯒ꯭ꯔꯦꯁ ꯍꯥꯏꯅ ꯏꯟꯗꯤꯌꯥꯒꯤꯀꯣ ꯃꯦꯟꯂꯦꯟꯒꯤ ꯑꯁꯨꯛ ꯃꯔꯨ ꯑꯣꯏꯈ꯭ꯔꯕ ꯅꯤꯡꯇꯝꯕꯗꯒꯤꯅ ꯉꯁꯤꯐꯥꯎꯗ 80% ꯍꯦꯟꯅ, 80%ꯒꯤ ꯃꯇꯝꯗ ꯃꯣꯏꯅ ꯔꯨꯜ ꯇꯧꯔꯛꯏꯕ, ꯃꯣꯏꯅꯀꯣ ꯑꯁ ꯁꯦꯟꯇꯔ ꯀꯩꯅꯣꯁꯦ ꯏꯟꯗꯤꯌꯥꯁꯦ ꯑꯝꯇ ꯒ꯭ꯌꯥꯟ ꯇꯥꯍꯟꯁꯤ ꯀꯥꯏ ꯍꯥꯏꯕꯗꯨꯀꯣ ꯉꯁꯥꯏꯗ ꯑꯗꯨꯗꯤꯀꯣ ꯀꯩꯅꯣꯗ ꯀ꯭ꯋꯥꯛꯅ ꯀꯩꯅꯣ ꯃꯇꯨ ꯊꯦꯠꯆꯟꯕ ꯍꯥꯏꯗꯣ ꯑꯗꯨ ꯇꯥꯔꯛꯀꯅꯤ ꯍꯥꯏꯕ꯫ ꯑꯗꯩ ꯉꯔꯥꯡ ꯅꯍꯥꯟꯒꯤꯁꯤꯅ 18 ꯑꯣꯛꯇꯣꯕꯔꯗ ꯀꯩꯅꯣ ꯇꯧꯏꯒ ꯍꯥꯏꯗꯣ꯫ ꯑꯗꯨ ꯃꯔꯖꯔ ꯑꯦꯒ꯭ꯔꯤꯃꯦꯟꯗꯤ ꯀꯔꯤ ꯈꯟꯅꯗꯦ? ꯃꯅꯤꯄꯨꯔ ꯅꯝꯗꯅ ꯏꯟꯗꯤꯌꯥꯅ ꯂꯧꯁꯤꯟꯈ꯭ꯔꯤꯁꯦ, ꯑꯗꯨ ꯑꯩꯈꯣꯏ ꯀꯃꯣꯃꯦꯔꯦꯠ ꯇꯧꯁꯦ, ꯑꯗꯨ ꯑꯩꯈꯣꯏ ꯅꯤꯡꯁꯤꯡꯁꯤ, ꯑꯗꯨꯒ ꯈꯟꯅ ꯅꯩꯁꯟꯅꯁꯤ꯫ ꯑꯗꯨꯝ ꯍꯧꯗꯣꯔꯛꯇꯣꯏ MP, ꯃꯣꯏ MPꯗꯨꯅ ꯃꯊꯧꯅꯥ ꯌꯥꯝ ꯂꯩꯔꯗꯤ꯫ ꯑꯗꯨꯒꯨꯝꯕ ꯇꯧꯁꯟꯅꯔꯛꯀꯅꯣ꯫ ꯑꯗꯨ ꯁꯤ ꯇꯧꯁꯟꯅꯕ ꯌꯥꯕ ꯃꯇꯝ ꯅꯠꯇꯦꯕ꯫ ꯍꯧꯖꯤꯛ ꯇꯁꯦꯡꯅ ꯍꯧꯖꯤꯛ ꯍꯥꯏꯖꯒꯦꯅꯦ, ꯍꯧꯖꯤꯛ ꯀꯩꯅꯣꯗ ꯀꯣ, ꯑꯩꯈꯣꯏꯒꯤ ꯃꯅꯤꯄꯨꯔꯗ ꯊꯣꯛꯈꯤꯕꯁꯦꯀꯣ, ꯁꯤ ꯌꯦꯡꯉꯣ, ꯃ꯭ꯌꯥꯟꯃꯥꯔ, ꯕꯪꯒ꯭ꯂꯥꯗꯦꯁꯤꯗꯒꯤ ꯂꯥꯛꯄ ꯏꯂꯤꯒꯦꯜ ꯏꯃꯤꯒ꯭ꯔꯦꯟꯁꯤꯡꯁꯦ ꯈꯟꯗꯣꯛꯄ ꯍꯧꯈ꯭ꯔꯕꯅꯤ, ꯅꯠꯇ꯭ꯔꯥ? ꯆꯍꯤ 50, 60 ꯐꯪꯗ꯭ꯔꯕ, ꯐꯪꯗꯅ ꯂꯥꯛꯈ꯭ꯔꯕ ꯏꯟꯅꯔ ꯂꯥꯏꯟ ꯄꯥꯔꯃꯤꯠꯁꯦ ILP ꯆꯠꯅꯍꯟꯈ꯭ꯔꯕꯅꯤ, ꯅꯠꯇ꯭ꯔꯥ? ꯑꯗꯒꯤ ꯍꯧꯖꯤꯛ ꯁꯥꯡꯈ꯭ꯔꯕ 398 ꯀꯤꯂꯣꯃꯤꯇꯔ ꯕꯣꯔꯗꯔ ꯐꯦꯟꯁꯤꯡꯁꯦ ꯍꯧꯈ꯭ꯔꯕꯅꯦꯕ ꯈꯥꯕꯁꯦ꯫ ꯍꯥꯟꯅ ꯃꯅꯤꯄꯨꯔ ꯃꯅꯨꯡꯗꯀꯣ, ꯍꯥꯟꯅꯒꯤ FMRꯗꯨꯗꯤ ꯆꯦ ꯆꯥꯡ ꯁꯨꯡꯌꯥꯎ ꯌꯥꯎꯗꯅ ꯆꯪꯍꯜꯂꯝꯕ ꯃꯤꯅ, ꯆꯪꯍꯜꯂꯝꯕꯅ ꯈꯨꯟ ꯃꯌꯥꯝ ꯇꯥꯊꯣꯛꯈ꯭ꯔꯦꯕ꯫ ꯍꯧꯖꯤꯛꯇꯤ ꯕꯥꯏꯑꯣꯃꯦꯇ꯭ꯔꯤꯛ ꯇꯧꯔ ꯆꯪꯍꯜꯂꯤꯕꯅꯦꯕ꯫ ꯋꯥꯟꯁ ꯕꯥꯏꯑꯣꯃꯦꯇ꯭ꯔꯤꯛ ꯂꯧꯈꯤ ꯇꯥꯔꯒꯗꯤ ꯈꯨꯟ ꯇꯥꯕꯁꯨ ꯌꯥꯔꯣꯏ, ꯇꯥꯟꯊꯣꯛꯄꯁꯨ ꯉꯝꯃꯅꯤ꯫ ꯅꯍꯥꯟꯋꯥꯏ 1960ꯗꯒꯤꯅ, 60ꯒꯤ ꯃꯅꯨꯡꯗꯒꯤꯅ ꯆꯪꯈ꯭ꯔꯤꯕ FMRꯒꯤ 40 ꯀꯤꯂꯣꯃꯤꯇꯔꯗ ꯆꯪꯉꯤ, 40 ꯍꯥꯏꯁꯦ ꯑꯗꯨꯅ ꯍꯦꯟꯗꯣꯛꯇꯅ ꯆꯪꯈꯤꯕꯗ ꯀꯅꯥꯅ ꯊꯠꯇꯧꯔꯤꯒꯦꯕ? ꯍꯦꯛꯇ ꯁꯤꯗꯤꯀꯣ ꯀꯅꯥꯝꯇ ꯂꯩꯇꯦ꯫ 5 ꯂꯥꯛꯁ ꯄꯣꯄꯨꯂꯦꯁꯟ ꯈꯛꯇꯅꯤ ꯍꯥꯏꯔꯤꯕꯅꯤꯅꯦ ꯃꯔꯖ ꯇꯧꯕ ꯃꯇꯝꯗ ꯂꯩꯁꯦ꯫ ꯑꯗꯨꯗ ꯑꯣꯔꯣ ꯑꯣꯔꯣ ꯀꯣ, ꯉꯁꯥꯏꯒꯤꯀꯣ ꯀꯩꯅꯣ ꯑꯀꯨꯠꯄ ꯖꯒꯥ ꯑꯃꯗ ꯏꯁꯤꯡ ꯊꯥꯖꯤꯟꯕꯒꯨꯝꯕꯅꯤꯅꯦ꯫ ꯁꯤ ꯑꯩꯈꯣꯏ ꯈꯟꯕꯗ ꯃꯝꯃꯦꯕ ꯁꯤ ꯑꯩꯈꯣꯏ ꯍꯧꯖꯤꯛ꯫ ꯁꯤ ꯀꯃꯥꯏꯅ ꯇꯧꯒꯗꯣꯏ, ꯀꯃꯥꯏꯅ ꯊꯦꯡꯅꯒꯗꯣꯏꯅꯣ? ꯑꯗꯩ MLR ꯐꯪꯉꯤ, ꯁꯦꯝꯃꯤ, ꯆꯤꯡ ꯇꯝ ꯊꯨꯒꯥꯏꯔꯝꯃꯤ, ꯍꯟꯖꯟ ꯍꯟꯖꯟ ꯍꯥꯏꯖꯔꯦꯗꯅ꯫ ꯑꯗꯩ ꯌꯦꯡꯉꯣ, ꯑꯣꯖꯥ ꯁꯣꯇꯤꯟ ꯍꯧꯖꯤꯛ ꯋꯥꯔꯧꯖꯕ, ꯑꯩꯈꯣꯏꯁꯨ ꯋꯥꯔꯧꯋꯦꯕ꯫ ꯀꯔꯤꯒꯤꯗꯃꯛꯇ ꯆꯤꯡꯗ ꯀꯩꯗꯧꯕꯒꯤ ꯁꯦꯟꯇꯔꯅ ꯂꯩꯉꯥꯛ ꯄꯥꯏꯗꯣꯔꯤꯅꯣꯕ? ꯄꯥꯏꯅꯦ, ꯃꯔꯝꯗꯤ ꯀꯩꯅꯣꯗ 371Cꯒꯤ ꯀ꯭ꯂꯣꯖꯁꯨ ꯂꯩꯌꯦꯕ꯫ ꯑꯩꯈꯣꯏ ꯁꯣꯛꯄ ꯌꯥꯗꯦꯕ꯫ ꯑꯩꯈꯣꯏ ꯅꯣꯔꯠ ꯏꯁꯁꯦ ꯌꯥꯝ ꯄꯪꯉꯦꯕ꯫ ꯍꯧꯖꯤꯛ ꯅꯥꯒꯥꯂꯦꯟꯗꯒ ꯇꯧꯕꯤꯔꯤꯁꯤꯗꯤ, ꯅꯥꯒꯥꯂꯦꯟꯒꯤ 371Aꯅꯦ꯫ ꯑꯁꯤꯗ ꯌꯥꯎꯔꯤꯁꯦ ꯇꯨꯌꯦꯟꯁꯥꯡ ꯗꯤꯁꯇ꯭ꯔꯤꯛꯁꯦ, ꯑꯁꯤ it is governed by the governor꯫ ꯁ꯭ꯇꯦꯠꯅꯤꯅꯦ ꯅꯥꯒꯥꯂꯦꯟꯁꯦ, ꯁ꯭ꯇꯦꯠ ꯑꯣꯏꯇꯥꯔꯁꯨ, ꯀꯩꯅꯣꯁꯦ, ꯍꯧꯖꯤꯛ ꯇꯨꯌꯦꯟꯁꯥꯡ ꯗꯤꯁꯇ꯭ꯔꯤꯛꯁꯦ, ꯑꯁꯤ ꯒꯣꯕꯔꯅꯔꯒꯤ ꯃꯈꯥꯗ ꯂꯩ, ꯃꯥꯅ ꯑꯦꯗꯃꯤꯅꯤꯁꯇ꯭ꯔꯦꯁꯟ ꯄꯥꯏꯒꯅꯤ꯫ ꯑꯗꯨꯅꯅꯦ ꯅꯥꯒꯥꯂꯦꯟꯗ ꯁꯤꯡꯒꯜ ꯑꯦꯗꯃꯤꯅꯤꯁꯇ꯭ꯔꯦꯇꯤꯚ ꯄꯤꯌꯨ ꯍꯥꯏꯁꯦ꯫ ꯃꯣꯏ ꯑꯩꯈꯣꯏ ꯁ꯭ꯋꯥꯏꯗ ꯑꯣꯟꯅ ꯇꯩꯅ ꯑꯥꯔꯊ ꯍꯟꯕꯅꯦꯕ꯫ ꯑꯗꯨꯕꯨ ꯅꯥꯒꯥꯂꯦꯟꯒꯤ ꯂꯥꯛꯄ ꯄꯩꯁꯥꯁꯦ ꯒꯣꯕꯔꯅꯔꯅ ꯌꯦꯟꯊꯣꯛꯀꯗꯣꯏꯅꯦ꯫ ꯁꯤꯅꯅꯦ ꯂꯨꯄꯥ ꯀꯔꯣꯔ 500 ꯂꯥꯛꯄ ꯃꯇꯝꯗ 200ꯁꯤꯅꯅꯦ ꯇꯨꯌꯦꯟꯁꯥꯡꯒꯤ ꯑꯣꯏꯔꯣ, 300ꯁꯤꯅ ꯔꯦꯁ ꯑꯣꯐ ꯅꯥꯒꯥꯂꯦꯟꯒꯤ ꯑꯣꯏꯔꯣ ꯍꯥꯏꯕꯗ ꯀꯅꯥꯝꯇꯅ ꯊꯤꯡꯉꯝꯗꯦ꯫ ꯑꯗꯨꯒꯨꯝꯕ ꯂꯣꯅꯦꯕ ꯂꯩꯔꯤꯁꯦ꯫ ꯁꯤꯛꯁ ꯁꯦꯗꯨꯜ ꯑꯁꯤ ꯀꯩꯅꯣ? ꯏꯟꯗꯤꯌꯥꯒꯤ ꯅꯣꯡꯄꯣꯛ ꯊꯪꯕ ꯅꯣꯔꯠ ꯏꯁꯁꯤ ꯊꯨꯒꯥꯏꯕ ꯌꯥꯅꯕ ꯁꯦꯝꯕ ꯂꯣ ꯅꯠꯇ꯭ꯔꯣ? ꯁꯤꯛꯁ ꯁꯦꯗꯨꯜꯒꯤ ꯃꯅꯨꯡꯗ ꯀꯔꯤ ꯌꯥꯎꯔꯤ? ꯁꯤꯛꯁ ꯁꯦꯗꯨꯜ ꯆꯠꯄ ꯖꯒꯥꯗ ꯔꯤꯀꯣꯛꯅꯥꯏꯖ ꯁꯦꯗꯨꯜ ꯇ꯭ꯔꯥꯏꯕꯀꯤꯗꯃꯛꯇꯗꯤ ꯂꯝꯁꯤꯡꯁꯦ ꯗꯤꯃꯥꯔꯀꯦꯁꯟ ꯇꯧꯔꯒ ꯇꯣꯉꯥꯟꯅ ꯄꯤꯌꯨ ꯍꯥꯏꯔꯤꯕ, ꯑꯗꯨ ꯊꯨꯒꯥꯏꯕ ꯅꯠꯇ꯭ꯔꯣ? ꯃꯅꯤꯄꯨꯔꯗ ꯆꯪꯉꯛ ꯇꯥꯔꯗꯤ ꯁꯂꯥꯛ ꯁꯥꯔꯣꯏꯗ꯭ꯔꯣ? ꯂꯝ ꯀꯌꯥ ꯊꯣꯛꯀꯅꯤ ꯑꯗꯨꯗꯤ? ꯁꯤ ꯑꯩꯈꯣꯏ ꯈꯪꯒꯗꯕꯅꯦꯕ꯫ ꯁꯤ ꯏꯟꯗꯤꯌꯥꯒꯤ ꯑꯇꯣꯞꯄ ꯃꯐꯝꯗ ꯁꯤꯛꯁ ꯁꯦꯗꯨꯜ ꯂꯩꯇꯦ꯫ Sixth Schedule is applicable only in the North East India. ꯑꯗꯨꯅꯅꯦ ꯅꯍꯥꯟ ꯑꯗꯨꯅ ꯇꯧꯀꯥꯟꯗ ꯕꯣꯔꯣ ꯀꯥꯡꯕꯨꯅ, "ꯑꯩꯈꯣꯏꯒꯤ ꯂꯝ ꯁꯣꯛꯄꯤꯒꯅꯨ" ꯀꯩꯅꯣ꯫ ꯃꯔꯝꯗꯤ ꯀꯩꯅꯣ, ꯁꯤꯛꯁ ꯁꯦꯗꯨꯜ ꯃꯅꯨꯡꯗ ꯌꯥꯎꯖꯔꯤꯕ꯫ ꯔꯤꯀꯣꯛꯅꯥꯏꯖ ꯁꯦꯗꯨꯜ ꯇ꯭ꯔꯥꯏꯕ ꯂꯩꯇꯥꯔꯒꯗꯤ ꯃꯈꯣꯏꯒꯤ ꯑꯦꯔꯤꯌꯥ ꯗꯤꯃꯥꯔꯀꯦꯁꯟ ꯇꯧꯋꯦ꯫ ꯁꯤꯒꯨꯝꯕꯁꯦ ꯑꯩꯈꯣꯏ ꯌꯦꯡꯕ ꯑꯃ ꯆꯪꯉꯦꯕ꯫ ꯑꯗꯨꯅ ꯍꯧꯖꯤꯛꯀꯤ ꯃꯣꯗꯔꯟ ꯂꯥꯏꯔꯤꯛ ꯂꯥꯏꯁꯨ ꯍꯩꯕꯁꯤꯡꯅ ꯃꯁꯤ ꯌꯦꯡꯕꯤꯌꯣ꯫ ꯁꯤꯃ ꯂꯩꯔꯦꯀꯣ꯫ ꯑꯗꯨ ꯌꯦꯡꯉꯣ, ꯍꯧꯖꯤꯛ ꯑꯩꯈꯣꯏꯅ ꯌꯦꯡꯒꯗꯕ ꯌꯥꯝ ꯂꯩꯔꯤꯕꯀꯣ꯫ ꯍꯧꯖꯤꯛ ꯌꯦꯡꯉꯣ, ꯑꯩꯈꯣꯏꯗ ꯀꯨꯀꯤꯒꯤ ꯃꯤꯆꯪ ꯆꯪꯉꯝꯃꯤ, ꯆꯪꯉꯝꯃꯤ ꯍꯥꯏꯔꯤꯕ ꯑꯁꯥꯝ ꯔꯥꯏꯐꯜ ꯕꯇꯥꯂꯤꯌꯟ ꯑꯃ ꯑꯅꯤ ꯅꯠꯇ꯭ꯔꯣ? ꯍꯧꯖꯤꯛ ꯀꯥꯏ ꯆꯠꯈ꯭ꯔꯒꯦ? ꯀꯥꯁꯃꯤꯔ ꯌꯧꯈ꯭ꯔꯕꯅꯤ ꯀꯣ꯫ ꯁꯤꯒꯨꯝꯕ ꯃꯌꯥꯝ ꯑꯃ ꯂꯩꯌꯦꯕꯀꯣ꯫ ꯑꯗꯒꯤ ꯁꯤ ꯑꯇꯩꯗꯤ ꯌꯥꯝ ꯀꯟꯅ ꯍꯥꯏꯗ꯭ꯔꯦꯀꯣ꯫ ꯑꯩ ꯍꯣꯏ, ꯁꯥꯔ, ꯑꯗꯨ ꯃꯔꯨ ꯑꯣꯏꯕ ꯈꯔꯗꯪ ꯑꯩ ꯍꯥꯏꯖꯔꯒꯦꯀꯣ꯫ ꯑꯗꯨꯅ ꯁꯤꯒꯨꯝꯕ ꯃꯌꯥꯝꯁꯤ ꯂꯩꯔꯦ, ꯑꯗꯒꯤ MLRAꯒꯤ ꯑꯁꯣꯏꯕ ꯃꯌꯥꯝ ꯂꯩꯔꯦ, ꯁꯤ ꯃꯌꯥꯝꯁꯦ ꯍꯟꯗꯛ ꯁꯦꯝꯗꯣꯛꯑꯦꯕ꯫ ꯇꯁꯦꯡꯅ BJPꯅ ꯆꯍꯤ 7 8 ꯑꯃꯈꯛ ꯄꯥꯟꯕꯁꯤꯗ ꯇꯧꯏ꯫ ꯑꯗꯩ ꯍꯧꯖꯤꯛ ꯀꯧꯕ꯭ꯔꯨ ꯑꯩꯈꯣꯏ ꯆꯪ ꯌꯥꯗ꯭ꯔꯦꯀꯣ, ꯊꯥꯡꯖꯤꯡ ꯆꯪ ꯌꯥꯗ꯭ꯔꯦꯀꯣ꯫ ꯑꯗꯨ ꯑꯣꯏꯇꯥꯔꯒꯁꯨ ꯌꯥꯝ ꯂꯥꯏꯕꯛ ꯐꯅ ꯃꯣꯏꯁꯦ ꯑꯩꯈꯣꯏꯒꯤ ꯀꯩꯅꯣ ꯑꯣꯏꯍꯧꯔꯦꯕ, ꯑꯩꯈꯣꯏꯒꯤꯀꯣ, ꯃꯣꯏꯁꯤ ꯔꯤꯖꯥꯔꯚ ꯇꯧꯕ ꯍꯥꯏꯒꯗ꯭ꯔꯥ, ꯅꯠꯇ꯭ꯔꯒ ꯄ꯭ꯔꯣꯇꯦꯛꯇꯦꯠ ꯑꯦꯔꯤꯌꯥꯁꯤ ꯂꯥꯎꯊꯣꯛꯍꯧꯕ ꯉꯝꯍꯧꯔꯦꯕ ꯃꯣꯏꯁꯦ꯫ ꯑꯗꯨꯅ ꯍꯧꯖꯤꯛ ꯈꯤꯇꯪ ꯍꯦꯛ ꯀꯩꯅꯣ ꯏꯔꯥꯡꯁꯤ ꯐꯔꯛꯄ ꯃꯇꯝꯗ ꯍꯧꯖꯤꯛꯀꯤ ꯂꯣꯗꯨꯒꯤ ꯃꯇꯨꯡ ꯏꯟꯅ ꯄ꯭ꯔꯣꯇꯦꯛꯇꯦꯠ ꯑꯦꯔꯤꯌꯥ ꯑꯣꯏꯈ꯭ꯔꯕꯅꯤꯅ ꯃꯗꯨ ꯁꯣꯏꯗꯅ ꯑꯩꯈꯣꯏꯅ ꯀꯟꯕ ꯉꯝꯒꯅꯦꯕ꯫ ꯍꯥꯟꯅꯗꯤ ꯆꯍꯤ ꯑꯁꯨꯛ ꯀꯨꯏꯕꯁꯦ ꯀꯩꯝꯇ ꯂꯩꯄꯣꯟꯇꯦ꯫ NPPꯒꯤ ꯃꯇꯝꯗ ꯀꯧꯕ꯭ꯔꯨ ꯃꯊꯛꯇ ꯌꯨꯝ ꯀꯣ ꯑꯃ ꯁꯥꯔꯝꯃꯤ, ꯆꯥꯛꯈꯨꯝ ꯑꯃ ꯁꯥꯔꯝꯃꯤ, ꯃꯌꯥꯝ ꯊꯣꯡꯅꯅꯕ ꯊꯨꯗꯦꯛꯈ꯭ꯔꯦ꯫ ꯑꯗꯨꯒꯤ ꯃꯇꯨꯡꯗ ꯀꯅꯥꯝꯇ ꯊꯧꯁꯥꯗꯦ꯫ ꯀꯣ, ꯁꯤꯒꯨꯝꯕ, ꯁꯤ ꯃꯌꯥꯝꯁꯦ, ꯁꯤ BJPꯅ ꯆꯍꯤ 7-8ꯁꯤꯗꯀꯣ, ꯑꯗꯨꯒꯤ ꯃꯅꯨꯡꯗꯁꯨ ꯀꯩꯅꯣ ꯂꯩꯔꯤꯕꯅꯤ, ꯑꯍꯥꯟꯕ ꯇꯥꯝꯗꯨ ꯈꯛꯇꯅꯤ ꯈꯔ ꯅꯨꯡꯉꯥꯏꯅ ꯄꯥꯟꯈꯤꯕꯁꯤꯀꯣ, ꯑꯗꯨꯁꯨ ꯀꯩꯅꯣ ꯂꯥꯛꯑꯦ, ꯑꯩꯈꯣꯏꯒꯤꯀꯣ, ꯀꯔꯤꯕ ꯌꯥꯝꯅ ꯑꯀꯟꯕ ꯑꯅꯥꯕꯗꯣ, ꯀꯣ, ꯑꯩꯈꯣꯏꯒꯤ ꯀꯣꯔꯣꯅꯥ ꯂꯥꯛꯈ꯭ꯔꯦ, ꯅꯠꯇ꯭ꯔꯥ? ꯆꯍꯤ ꯑꯃꯅꯤ ꯕꯦꯔꯥ ꯂꯥꯛꯈ꯭ꯔꯦ, ꯏꯔꯥꯡ ꯑꯃꯨꯛ ꯂꯥꯛꯈ꯭ꯔꯦ꯫ ꯁꯤꯒꯤ ꯃꯔꯛꯁꯤꯗ ꯇꯧꯔꯤꯉꯩꯁꯤꯗ, ꯑꯗꯨꯅꯦꯕ ꯉꯁꯥꯏ ꯍꯥꯏꯁꯦ, ꯃꯁꯤ ꯒꯣꯔꯃꯦꯟꯁꯦ ꯊꯨꯗꯦꯛꯇꯕ ꯁꯨꯡꯌꯥ ꯌꯥꯗꯦ꯫ ꯃꯔꯝꯗꯤ ꯀꯩꯅꯣꯗ ꯁꯤꯒꯤ ꯄꯣꯠ ꯑꯃ ꯂꯥꯛꯀꯗꯧꯔꯦꯁꯦ꯫ ꯑꯗꯨꯅ ꯍꯧꯖꯤꯛꯇꯤ ꯀꯣꯔ ꯏꯁꯨꯁꯦ ꯉꯔꯥꯡ ꯑꯣꯖꯥꯅ ꯌꯥꯝ ꯐꯖꯅ ꯄꯥꯏꯕꯤꯔꯛꯑꯦꯕ꯫ ꯑꯩ ꯌꯥꯝ ꯅꯨꯡꯉꯥꯏꯕ ꯁꯤ ꯇꯧꯕ ꯃꯇꯝꯗ, ꯑꯣꯖꯥ ꯁꯣꯇꯤꯟꯅ ꯇꯧꯔꯛꯄꯁꯦ꯫ ꯑꯗꯨ ꯑꯣꯏꯇꯥꯔꯗꯤ ꯁꯤ ꯐ꯭ꯔꯤ ꯃꯨꯚꯃꯦꯟ ꯂꯩꯍꯟꯗ꯭ꯔꯦ, ꯇꯪꯗꯨ ꯂꯩꯇꯥꯕ ꯂꯩꯍꯟꯗ꯭ꯔꯦ ꯍꯥꯏꯕꯁꯦ, ꯃꯁꯤ ꯄꯥꯏꯕ ꯌꯥꯕꯅꯤ꯫ ꯇꯧꯕꯇꯕꯨ ꯑꯇꯩ, ꯉꯁꯥꯏ ꯑꯩꯅ ꯍꯥꯏꯖꯩꯗꯣ, ꯑꯇꯩ ꯂꯣꯏꯅꯃꯛ ꯌꯥꯏ, ꯑꯩꯈꯣꯏ ꯈꯛꯇꯗꯤ ꯌꯥꯗꯦ꯫ ꯃꯤꯇꯩ ꯍꯥꯏꯕ ꯖꯥꯠꯁꯦ ꯌꯥꯗꯦ꯫ ꯃꯤꯇꯩꯒꯤ ꯑꯣꯐꯤꯁꯥꯔ ꯑꯝꯇ ꯃꯣꯏꯗ ꯊꯥꯔꯛꯀꯅꯨ ꯍꯥꯏ, ꯀꯣ, ꯁꯤꯅꯦꯕ꯫ ꯑꯗꯩ ꯑꯩꯈꯣꯏ ꯆꯠꯄꯁꯤꯅꯤ ꯃꯣꯏ ꯌꯥꯝ ꯀꯟꯅ ꯊꯤꯡꯉꯤꯁꯦ꯫ ꯍꯧꯖꯤꯛꯄꯨꯗꯤ ꯆꯦꯛ ꯇꯧꯗ꯭ꯔꯦ ꯍꯥꯏꯀꯣ꯫ ꯑꯗꯨ ꯑꯣꯏ ꯇꯥꯔꯒꯁꯨ ꯃꯁꯤ ꯑꯩꯈꯣꯏꯒꯤ ꯁꯦꯐ ꯑꯣꯏꯅꯅꯕ, ꯃꯁꯤ ꯐꯖꯅꯀꯣ ꯍꯥꯏꯋꯦ ꯄ꯭ꯔꯣꯇꯦꯛꯁꯟꯁꯦ, ꯄ꯭ꯔꯣꯇꯦꯛꯁꯟ ꯐꯣꯔꯁꯁꯦ ꯃꯇꯤꯛ ꯆꯥꯅ ꯐꯖꯅ ꯊꯝꯅꯅꯕꯗꯣ, ꯉꯁꯥꯏꯒꯤꯀꯣ ꯑꯩꯈꯣꯏ ꯍꯧꯖꯤꯛꯀꯤ ꯂꯩꯔꯤꯕ ꯍꯥꯟꯅꯒꯤ ꯀꯣꯏꯂꯥꯎ ꯂꯥꯎꯅꯕ ꯁꯤꯗ ꯌꯥꯎꯗꯕ, ꯏꯟꯗꯤꯌꯥꯒꯤ ꯄꯥꯔꯠ, ꯏꯟꯗꯤꯌꯥ ꯕ꯭ꯂꯣꯛꯀꯤ ꯄꯥꯔꯠ ꯑꯣꯏꯖꯔꯒꯁꯨꯀꯣ, ꯌꯥꯝ ꯃꯔꯨ ꯑꯣꯏꯕ ꯑꯣꯏꯔꯤꯕ CPIꯅ ꯃꯁꯤ ꯆꯣꯡꯊꯣꯛꯇꯅ, ꯃꯁꯤ ꯑꯩꯈꯣꯏꯒꯤ ꯃꯥꯒꯤ ꯀꯩꯅꯣ ꯍꯧꯔꯅꯤ ꯍꯥꯏꯔꯦꯕꯀꯣ, ꯃꯁꯤ ꯙꯔꯅꯥ ꯇꯧꯗꯅ ꯈꯣꯠꯇꯅ ꯃꯁꯤ ꯆꯪꯁꯤꯟꯕ ꯑꯃ ꯆꯪꯉꯦꯕꯁꯦ꯫ ꯑꯗꯨꯅ ꯑꯩ ꯑꯍꯥꯟꯕꯗ ꯉꯁꯥꯏꯒꯤ ꯑꯣꯖꯥ ꯁꯣꯇꯤꯟ ꯍꯣꯏꯅ ꯉꯔꯥꯡ ꯅꯍꯥꯟ ꯇꯧꯈꯤꯕꯗ, ꯉꯁꯥꯏꯒꯤ ꯃꯣꯏꯒꯤ ꯄ꯭ꯔꯦꯁ ꯀꯟꯐꯔꯦꯟꯁꯁꯦ ꯑꯩ ꯇꯥꯕꯗ ꯌꯥꯝ ꯅꯨꯡꯉꯥꯏꯖꯩ꯫ ꯑꯩꯅꯁꯨ ꯁꯤꯀꯣ, ꯑꯩꯈꯣꯏꯒꯤ ꯑꯩꯒꯤ ꯃꯥꯏꯀꯩꯗꯒꯤꯀꯣ, ꯃꯁꯤꯗꯩꯁꯤꯗ ꯃꯁꯤ ꯃꯇꯝ ꯊꯦꯡꯃꯜꯂꯕꯅꯤ, ꯍꯧꯖꯤꯛ ꯇꯧꯗꯕ ꯌꯥꯗ꯭ꯔꯕ ꯄꯣꯠꯅꯤ ꯍꯥꯏꯕꯁꯤꯃ ꯑꯩ ꯍꯥꯏꯖꯒꯦ꯫ ꯑꯗꯨꯒ ꯇꯧꯕꯇꯕꯨ ꯀꯪꯒ꯭ꯔꯦꯁ ꯀꯥꯡꯕꯨꯅꯁꯨ ꯍꯟꯗꯛ ꯃꯣꯏꯅ ꯚꯣꯠ ꯀꯥꯈꯤꯕꯗꯣ, ꯑꯗꯣ CPIꯒꯤ ꯀꯟꯇ꯭ꯔꯤꯕ꯭ꯌꯨꯁꯟꯁꯦ ꯃꯈꯣꯏ ꯈꯪꯒꯗꯕꯅꯤ ꯀꯣ꯫ ꯑꯗꯨꯅ ꯃꯗꯨ ꯃꯣꯏ ꯔꯦꯁꯄꯦꯛ ꯇꯧꯐꯝ ꯊꯣꯛꯏ꯫ ꯑꯗꯨꯅ ꯍꯧꯖꯤꯛ ꯃꯈꯣꯏꯅ ꯃꯔꯨꯑꯣꯏꯕ ꯂꯩꯕꯥꯛꯀꯤ ꯇꯧꯕ ꯃꯇꯝꯗ ꯃꯈꯣꯏꯒꯤ ꯚꯣꯠ ꯀꯥꯔꯤꯕ ꯈꯛꯇꯪ ꯑꯦꯇꯦꯝ ꯇꯧꯔꯒ ꯉꯁꯥꯏꯒꯤꯀꯣ, ꯑꯇꯣꯞꯄ ꯌꯥꯝ ꯃꯔꯨꯑꯣꯏꯕ ꯄꯣꯂꯤꯇꯤꯀꯦꯜ ꯄꯥꯔꯇꯤ ꯑꯣꯏꯔꯤꯕꯁꯤꯡꯁꯦ ꯃꯁꯤ ꯏꯟꯊꯣꯛꯄꯗꯨꯗꯤ ꯑꯩꯈꯣꯏ ꯏꯟꯊꯣꯛꯍꯟꯅꯤꯡꯗꯦ꯫ ꯃꯔꯝꯗꯤ ꯀꯩꯅꯣꯗ ꯀꯟꯕ ꯇꯥꯔꯒꯗꯤ ꯃꯌꯥꯝ ꯄꯨꯂꯞ ꯀꯟꯃꯤꯟꯅꯗꯣꯏꯅꯦꯕ꯫ ꯑꯗꯨꯒ ꯑꯇꯣꯞꯄ ꯑꯃꯅ ꯌꯥꯝ ꯆꯥꯎꯕ ꯄꯥꯔꯇꯤ ꯑꯃ ꯑꯣꯏꯔꯒ ꯀꯣ, ꯃꯦꯟ ꯃꯥꯟ ꯇꯥꯗꯅꯒ ꯃꯤꯇꯤꯡꯒ ꯄꯪꯀꯧ ꯀꯧꯍꯟꯕꯁꯦ, ꯃꯁꯤ ꯑꯩꯗꯤ ꯀꯣꯟꯅ ꯑꯐꯕ ꯑꯣꯏꯔꯛꯀꯅꯤ ꯍꯥꯏꯕ ꯑꯩ ꯁꯨꯡꯊꯥ ꯊꯥꯖꯗꯦ꯫ ꯑꯗꯨꯅ ꯉꯁꯥꯏꯒꯤ ꯃꯥꯒꯤ ꯄꯥꯔꯇꯤ ꯗꯤꯁꯤꯄ꯭ꯂꯤꯟꯒꯤ ꯃꯇꯨꯡ ꯏꯟꯅ ꯇꯧꯐꯝ ꯊꯣꯛꯄ ꯅꯤꯌꯣꯝꯗꯣ, ꯑꯗꯨꯒꯤ ꯃꯇꯨꯡ ꯏꯟꯅ ꯑꯗꯨꯃꯥꯏꯅ ꯇꯧꯍꯟꯅꯤꯡꯉꯤ꯫ ꯑꯗꯨꯒ ꯉꯁꯥꯏꯒꯤ ꯑꯩꯈꯣꯏꯒꯤ ꯃꯣꯏꯒꯤꯁꯨ ꯑꯁꯣꯝ ꯅꯥꯀꯟꯗꯁꯨ ꯃꯊꯛ ꯃꯈꯥ ꯀꯥꯏꯕꯒꯤ ꯄꯣꯠ ꯑꯃ ꯑꯩꯗꯤ ꯑꯗꯨꯃꯥꯏꯅ ꯇꯧꯔꯕ꯭ꯔꯥ ꯍꯥꯏꯅ ꯑꯩꯗꯤ ꯎꯖꯩꯌꯦꯕꯀꯣ꯫ ꯑꯅꯧꯕ ꯀꯩꯅꯣꯗ ꯑꯩꯈꯣꯏ MP-ꯅ ꯑꯩꯈꯣꯏꯒꯤ ꯍꯥꯟꯅꯒꯤ ꯑꯦꯛꯁ CM-ꯗ ꯃꯥꯕꯨ ꯀꯧꯕꯤꯔꯛꯑꯣ ꯍꯥꯏꯕꯒꯤ ꯋꯥꯐꯝ ꯐꯣꯡꯗꯣꯛꯈꯤꯕꯒꯤꯁꯨ ꯂꯩ꯫ ꯅꯠꯇꯦ, ꯑꯗꯨ ꯅꯠꯇꯦ꯫ ꯑꯗꯨꯕꯨꯗꯤ ꯍꯣꯏ, ꯀꯩꯁꯨ ꯀꯥꯏ ꯍꯥꯏꯅꯗꯦ꯫ ꯃꯣꯏ ꯁꯦꯝ ꯄꯥꯔꯇꯤꯗꯨꯗ ꯃꯥꯅ ꯃꯣꯏꯒꯤ ꯄ꯭ꯔꯁꯤꯗꯦꯟ ꯀꯧꯕ ꯌꯥꯕ꯭ꯔꯣ? MP ꯑꯃꯅ, MP ꯍꯥꯏꯕꯁꯤ ꯀꯩꯅꯣ? ꯑꯃ ꯄꯥꯔꯇꯤꯗꯨꯅ ꯇꯤꯀꯦꯠ ꯄꯤꯔꯒ ꯀꯥꯈꯤꯕ MLA-ꯒꯨꯝꯕꯅꯦꯕ꯫ ꯑꯗ ꯑꯃꯔꯣꯝꯗ ꯍꯥꯏꯔꯒꯅ ꯃꯥꯁꯦ ꯍꯧꯖꯤꯛ ꯁꯦꯟꯇꯔꯒꯤ ꯄꯣꯂꯤꯇꯤꯛꯁꯅꯦꯕ ꯇꯧꯔꯤꯗꯣ꯫ ꯁ꯭ꯇꯦꯠꯀꯤ ꯄꯣꯂꯤꯇꯤꯛꯁꯇ ꯌꯥꯝ ꯆꯪꯉꯛꯄ ꯌꯥꯕ꯭ꯔꯥ? ꯀꯅꯥꯝ ꯆꯪꯅꯗꯦꯕ, ꯁꯤ ꯇꯧꯅꯗꯦ ꯍꯥꯏꯕ꯫ ꯀꯅꯥ ꯑꯌꯥꯕ ꯌꯥꯎꯔ ꯇꯧꯔꯤꯅꯣꯕ? ꯑꯗꯨ ꯃꯥꯅ ꯂꯣꯏꯅꯃꯛ ꯍꯥꯏꯁꯦ ꯃꯥꯏ ꯃꯈꯥꯗ ꯊꯝꯕꯒꯤ ꯃꯑꯣꯡ ꯑꯃ ꯂꯥꯛꯇ꯭ꯔꯣ? ꯌꯥꯝ ꯅꯨꯡꯉꯥꯏꯖꯩ꯫ ꯑꯩꯈꯣꯏꯒꯤ ꯍꯧꯖꯤꯛ ꯍꯧꯖꯤꯛ ꯑꯣꯖꯥꯅ ꯐꯣꯡꯗꯣꯛꯄꯤꯔꯤꯁꯤ ꯐ꯭ꯔꯤ ꯃꯨꯚꯃꯦꯟꯁꯤ ꯑꯦꯛꯁꯦꯞ ꯑꯩꯈꯣꯏ ꯃꯩꯇꯩ ꯈꯛꯇꯃꯛ ꯌꯥꯗꯕꯅꯤ, ꯑꯇꯣꯞꯄ ꯀꯝꯃ꯭ꯌꯨꯅꯤꯇꯤ ꯃꯌꯥꯝ ꯑꯃ ꯂꯩꯔꯤꯕꯁꯤꯡꯁꯤꯗꯤ ꯂꯣꯏꯅ ꯐ꯭ꯔꯤ ꯃꯨꯚꯃꯦꯟ ꯌꯥꯔꯤ ꯍꯥꯏꯔꯤꯕꯅꯤ꯫ ꯑꯗꯨꯕꯨ ꯐ꯭ꯔꯤ ꯃꯨꯚꯃꯦꯟ ꯍꯥꯏꯇꯥꯔꯒꯗꯤ ꯀꯝꯃ꯭ꯌꯨꯅꯤꯇꯤ ꯕꯦꯁꯇ ꯅꯠꯇꯕ ꯄꯨꯂꯞꯃꯛꯀꯤ ꯑꯌꯥꯕꯗꯨꯅꯤ ꯃꯌꯥꯝꯅ ꯄꯥꯝꯅꯔꯤꯁꯤ꯫ ꯑꯇꯩꯗꯤ ꯂꯣꯏ ꯌꯥꯔꯤꯕ꯫ ꯍꯣꯏ, ꯑꯗꯣ ꯑꯩꯈꯣꯏꯁꯦ ꯃꯌꯦꯛ ꯁꯦꯡꯅ ꯍꯥꯏꯁꯦꯕ, ꯑꯇꯩ ꯂꯣꯏ ꯌꯥꯏ ꯃꯔꯝꯗꯤ ꯀꯩꯅꯣꯗ ꯑꯩꯈꯣꯏꯗ ꯃꯤꯅ ꯅꯣꯛꯁꯜꯂꯛꯀꯅꯦꯕ, ꯒꯥꯔꯤ ꯅꯨꯡꯇꯤꯒꯤ ꯊꯥꯔꯤꯅ, ꯂꯣꯏ ꯆꯠꯂꯤꯅ, ꯄꯣꯠ ꯄꯨꯁꯤꯜꯂꯛꯏꯅ ꯍꯥꯏꯔꯛꯀꯅꯦꯕ꯫ ꯑꯩꯈꯣꯏ ꯈꯛꯇꯅꯦ ꯃꯣꯏ ꯑꯦꯇꯦꯝ ꯇꯧꯔꯤꯁꯦ꯫ ꯑꯗꯨ ꯃꯌꯦꯛ ꯁꯦꯡꯅ ꯇꯧꯍꯧꯗ ꯇꯥꯔꯒꯗꯤ ꯑꯥꯗꯒꯤ ꯌꯦꯡꯉꯛꯄ ꯃꯇꯝꯗ ꯔꯤꯄꯣꯔꯠꯇ ꯑꯣꯟꯅ ꯇꯩꯅꯅ ꯆꯠꯈꯤꯅꯦꯕ꯫ ꯅꯣ, ꯅꯣ, ꯑꯩꯈꯣꯏ ꯅꯨꯡꯇꯤꯒꯤ ꯆꯠꯂꯤ ꯍꯥꯏꯅ ꯍꯥꯏꯔꯛꯀꯅꯦꯕ꯫ ꯑꯗꯨꯅ ꯑꯩꯈꯣꯏ ꯃꯤꯇꯩ ꯈꯟꯗꯣꯛꯑꯒ ꯇꯧꯕꯁꯦ, ꯁꯤꯁꯦ ꯑꯃꯔꯣꯝꯗ ꯍꯥꯏꯔꯗꯤ ꯖꯦꯅꯣꯁꯥꯏꯠꯅꯦꯕ ꯁꯤ꯫ ꯃꯁꯤ ꯇꯧꯒꯅꯨ ꯍꯥꯏꯕꯁꯦ꯫ ꯑꯗꯣ ꯍꯧꯖꯤꯛꯀꯤ PR-ꯁꯤꯗ ꯑꯁꯥ, ꯀꯔꯤ ꯑꯁꯥ ꯇꯧꯅꯤꯡꯉꯥꯏ ꯁꯨꯝ ꯍꯥꯏꯗꯤ? PR ꯍꯥꯏꯕꯨ ꯑꯁꯥ ꯇꯧꯕ ꯍꯥꯏꯕꯨ ꯃꯣꯏꯅ ꯇꯧꯒꯗꯕꯅꯤ꯫ ꯍꯧꯖꯤꯛ ꯇꯁꯦꯡꯅ ꯍꯥꯏ ꯇꯥꯔꯗꯤ ꯄꯦꯟꯗꯕꯒꯤ ꯍꯥꯏꯕ ꯋꯥꯅꯤ꯫ ꯍꯧꯖꯤꯛ ꯒꯣꯔꯃꯦꯟ ꯃꯣꯏ ꯄꯥꯏꯔꯤ, ꯃꯣꯏ ꯑꯁꯥ ꯇꯧꯗ꯭ꯔꯒꯗꯤ ꯀꯅꯥꯗꯅꯣ ꯑꯃꯦꯔꯤꯀꯥꯗ ꯍꯥꯏꯔꯨꯗ꯭ꯔꯣ ꯑꯩꯈꯣꯏꯅ? ꯕꯪꯒ꯭ꯂꯥꯗꯦꯁꯀꯤ ꯁꯨꯃꯥꯏꯅ ꯒꯣꯔꯃꯦꯟ ꯑꯝꯇ ꯊꯨꯒꯥꯏꯕꯤꯌꯨ ꯍꯥꯏꯔꯨꯗ꯭ꯔꯣ? ꯌꯥꯝ ꯅꯨꯡꯉꯥꯏꯖꯩ꯫ ꯑꯩꯈꯣꯏ ꯑꯍꯥꯟꯕ ꯔꯥꯎꯟꯁꯤꯒꯤ ꯑꯩꯈꯣꯏꯒꯤ ꯑꯅꯤꯁꯨꯕ ꯔꯥꯎꯟꯁꯤꯒꯤ ꯑꯩꯈꯣꯏꯒꯤ ꯍꯧꯖꯤꯛ ꯍꯧꯖꯤꯛ ꯏꯟꯗꯤꯌꯥꯅ ꯃꯅꯤꯄꯨꯔꯕꯨ ꯅꯨꯡꯁꯤꯕ ꯇꯥꯔꯕꯗꯤ ꯑꯩꯈꯣꯏꯒꯤ ꯍꯧꯖꯤꯛ ꯍꯧꯖꯤꯛ ꯊꯣꯛꯂꯤꯕ ꯏꯔꯥꯡ ꯑꯁꯤ ꯀꯔꯤꯒꯤꯗꯃꯛꯇ ꯍꯧꯖꯤꯛ ꯐꯥꯎꯕ ꯄꯣꯂꯤꯇꯤꯀꯦꯜꯒꯤ ꯗꯥꯏꯂꯣꯒ ꯑꯃ ꯐꯥꯎꯕ ꯑꯩꯈꯣꯏꯒꯤ ꯃꯄꯨꯡ ꯐꯥꯅ ꯑꯩꯈꯣꯏꯒꯤ ꯑꯗꯨꯛ ꯁꯥꯡꯕ ꯑꯩꯈꯣꯏꯒꯤ ꯆꯥꯎꯈ꯭ꯔꯕ ꯏꯟꯗꯤꯌꯥꯒꯤ ꯂꯩꯉꯥꯛ ꯑꯃꯅ ꯑꯩꯈꯣꯏꯒꯤ ꯃꯅꯤꯄꯨꯔꯗ PR ꯊꯝꯖꯩꯗꯤ ꯍꯧꯖꯤꯛ ꯁꯦꯟꯇꯔꯅ ꯉꯥꯛꯄꯒ ꯑꯃꯍꯥꯅꯤ꯫ ꯁꯦꯟꯇꯔꯒꯤ ꯔꯨꯜ ꯃꯈꯥꯗ ꯂꯩꯔꯤꯕ ꯑꯁꯤꯗ ꯑꯩꯈꯣꯏꯒꯤ ꯍꯧꯖꯤꯛ ꯐꯥꯎꯕ ꯀꯔꯤꯒꯤꯗꯃꯛꯇ ꯆꯞ ꯆꯥꯕ ꯑꯩꯈꯣꯏ ꯁꯣꯂꯨꯁꯟ ꯑꯃ ꯄꯨꯔꯛꯅꯕꯒꯤꯗꯃꯛꯇ ꯄꯣꯂꯤꯇꯤꯀꯦꯜ ꯗꯥꯏꯂꯣꯒ ꯇꯧꯗꯕꯅꯣ ꯍꯥꯏꯕ ꯋꯥꯍꯪꯁꯤꯅꯤ ꯑꯣꯖꯥ꯫ ꯀꯃꯥꯏꯅ ꯑꯩꯈꯣꯏꯒꯤ ꯁꯦꯟꯇꯔ ꯂꯤꯗꯔꯁꯤꯡꯅ ꯌꯦꯡꯂꯤꯕ ꯃꯤꯠꯌꯦꯡꯁꯤꯗ ꯀꯃꯥꯏꯅ ꯄꯦꯟꯅꯤꯡꯉꯥꯏ ꯑꯣꯏꯗꯦ ꯍꯥꯏꯕ ꯋꯥꯐꯝꯗꯨꯅ ꯀꯃꯥꯏꯅ ꯌꯦꯡꯕ? ꯁꯤ ꯑꯩꯈꯣꯏꯅ ꯁꯨꯝ ꯄꯉꯥꯡ ꯉꯥꯡꯕ ꯀꯥꯟꯗ ꯗꯥꯏꯂꯣꯒꯇꯤ ꯑꯩꯗꯤ ꯂꯣꯏꯈ꯭ꯔꯦꯅ ꯈꯜꯂꯦ꯫ ꯗꯥꯏꯂꯣꯒꯇꯤ ꯂꯣꯏꯈ꯭ꯔꯦꯅ ꯈꯜꯂꯦꯕ꯫ ꯃꯔꯝꯗꯤ ꯀꯩꯒꯤꯅꯣꯗ ꯃꯈꯣꯏꯒꯤ ꯀꯨꯀꯤ ꯀꯥꯡꯕꯨꯅ ꯍꯥꯏꯔꯝꯕꯁꯦ ꯑꯩꯈꯣꯏꯗꯤ ꯁꯨꯒꯤ ꯂꯤꯗꯔꯁꯤꯡꯅ ꯍꯥꯏꯕꯒꯤ ꯃꯇꯨꯡ ꯏꯟꯅ ꯆꯠꯀꯅꯤ ꯍꯥꯏꯕꯅꯦꯕ, ꯅꯝꯕꯔ 1, ꯅꯠꯇ꯭ꯔꯥ? ꯑꯩꯈꯣꯏ ꯇꯣꯉꯥꯟꯕ ꯑꯩꯈꯣꯏꯒꯤ ꯇꯥꯜꯂꯤꯕ ꯗꯤꯃꯥꯟ ꯗꯥꯕꯤ ꯀꯣ, ꯑꯩꯈꯣꯏꯅ ꯑꯄꯥꯝꯕꯁꯦ ꯄꯤꯗ꯭ꯔꯤꯐꯥꯎꯗꯤ ꯋꯥꯔꯤ ꯁꯥꯟꯅꯔꯣꯏ ꯍꯥꯏꯕꯅꯦꯕ꯫ ꯁꯨꯒꯤ ꯂꯤꯗꯔ ꯃꯌꯥꯝꯗꯤ ꯀꯩꯗꯧꯔꯦ? ꯑꯅꯧꯕ ꯁꯨ ꯑꯦꯒ꯭ꯔꯤꯃꯦꯟ ꯑꯃ ꯁꯥꯏꯟ ꯇꯧꯈ꯭ꯔꯦ, ꯅꯠꯇ꯭ꯔꯥ? ꯑꯅꯧꯕ ꯁꯨ ꯑꯦꯒ꯭ꯔꯤꯃꯦꯟꯇꯨꯗ ꯍꯥꯟꯅꯒꯤꯗꯨꯒ ꯆꯞ ꯃꯥꯟꯅꯅ, ꯃꯥꯟꯅꯕ ꯃꯑꯣꯡꯗ ꯃꯅꯤꯄꯨꯔꯒꯤ ꯉꯝꯈꯩꯀꯣ, ꯃꯅꯤꯄꯨꯔꯒꯤ ꯏꯟꯇꯤꯒ꯭ꯔꯤꯇꯤ ꯊꯨꯒꯥꯏꯔꯣꯏ ꯍꯥꯏꯈ꯭ꯔꯦ꯫ ꯍꯟꯗꯛꯇꯤ ꯌꯥꯝ ꯐꯒꯠꯄ ꯑꯃꯅ ꯐꯣꯔꯦꯅꯔ ꯌꯥꯎꯍꯜꯂꯣꯏ, ꯐꯣꯔꯦꯅꯔ ꯈꯟꯗꯣꯛꯀꯅꯤ ꯍꯥꯏꯕ ꯑꯃ ꯌꯥꯎꯈ꯭ꯔꯦ꯫ ꯃꯈꯣꯏꯒꯤ ꯅꯣꯡꯃꯩꯁꯤꯡ CRPFꯇ ꯅꯠꯇ꯭ꯔꯒ BSFꯇ ꯁꯤꯟꯅꯅꯤ ꯍꯥꯏꯈ꯭ꯔꯦ꯫ ꯁꯤ ꯈꯛꯇꯅꯤ, ꯂꯣꯏꯔꯦꯕ꯫ ꯁꯤꯗ ꯀꯔꯤ ꯄꯣꯂꯤꯇꯤꯀꯦꯜ ꯗꯥꯏꯂꯣꯒ ꯃꯈꯥ ꯇꯥꯔꯤꯒꯦ? ꯃꯔꯛꯇ ꯂꯝ ꯍꯦꯟꯕ ꯈꯔꯅ ꯍꯧꯖꯤꯛ ꯃꯈꯥ ꯆꯠꯊꯕ ꯋꯥꯅꯦꯕ꯫ ꯁꯤꯃ ꯂꯩꯔꯦꯀꯣ꯫ ꯑꯗꯩ ꯑꯇꯣꯞꯄ ꯑꯃꯅ, ꯑꯩꯈꯣꯏ ꯂꯩꯕꯥꯛꯁꯤꯗ ꯂꯩꯔꯤꯕ ꯃꯤꯁꯤꯡꯁꯤꯕꯨ ꯄꯣꯂꯤꯇꯤꯀꯦꯜ ꯄꯥꯔꯇꯤ ꯌꯥꯎꯗ꯭ꯔꯒꯗꯤ ꯌꯥꯗꯕ꯭ꯔꯥ? ꯑꯩꯈꯣꯏ ꯑꯣꯄꯤꯅꯤꯌꯟ ꯑꯝꯇ ꯐꯣꯡꯗꯣꯛꯄ ꯌꯥꯗꯕ꯭ꯔꯥ? ꯑꯩꯅ ꯄꯥꯝꯕ ꯑꯣꯄꯤꯅꯤꯌꯟꯁꯤ ꯐꯪꯗ꯭ꯔꯒꯅ ꯑꯗꯨꯅꯤ ꯍꯥꯏꯕ꯫ ꯑꯗꯨ ꯑꯣꯏꯇꯥꯔꯒꯗꯤ ꯉꯁꯤ ꯑꯣꯖꯥ ꯁꯣꯇꯤꯟꯁꯦ ꯀꯩꯅꯣ, BJP ꯑꯣꯜꯂꯦꯅꯦ ꯑꯗꯨꯗꯤ꯫ ꯃꯔꯝꯗꯤ ꯀꯩꯅꯣꯗ ꯉꯁꯥꯏꯒꯤ ꯑꯩꯈꯣꯏꯒꯤ ꯑꯣꯖꯥꯁꯨ ꯑꯗꯨꯝ ꯑꯁꯣꯏꯕ ꯂꯩꯕꯥꯛꯁꯤꯗ ꯀꯥꯏꯒꯗꯕ ꯋꯥꯗꯤ ꯑꯗꯨꯝ ꯍꯥꯏꯔꯤꯕ, NRC ꯆꯠꯀꯗꯕꯅꯤ, ꯑꯗꯩ ꯃꯣꯏꯒꯤ ꯏꯂꯤꯒꯦꯜ ꯏꯃꯤꯒ꯭ꯔꯦꯟ ꯇꯥꯟꯊꯣꯛꯀꯗꯕꯅꯤ, ꯑꯗꯩ ꯗ꯭ꯔꯒ ꯊꯥꯔꯤꯕꯁꯤ ꯊꯤꯡꯒꯗꯕꯅꯤ, ꯗ꯭ꯔꯒ, ꯑꯗꯒꯤ ꯗ꯭ꯔꯒ ꯌꯣꯟꯕ ꯊꯤꯡꯒꯗꯕꯅꯤ, ꯑꯗꯒꯤ ꯀꯩꯅꯣꯗ ꯑꯩꯈꯣꯏꯒꯤ ꯔꯤꯖꯥꯔꯚ ꯐꯣꯔꯦꯁ ꯀꯟꯒꯗꯕꯅꯤ ꯍꯥꯏꯕꯁꯤꯡꯁꯦ ꯑꯦꯖꯦꯟꯗꯥ ꯃꯥꯟꯅꯩꯅ ꯁꯣꯝꯗ ꯑꯣꯟꯊꯟꯗꯧꯔꯤꯕ꯭ꯔꯥꯕ? ꯑꯗꯨ ꯅꯠꯇ꯭ꯔꯒ ꯁꯤꯒꯤ ꯑꯦꯖꯦꯟꯗꯥꯁꯤ ꯀꯪꯒ꯭ꯔꯦꯁꯀꯤꯗꯤ ꯂꯩꯇꯕ꯭ꯔꯥꯕ? ꯂꯩꯕꯥꯛ ꯀꯟꯕꯒꯤ ꯑꯦꯖꯦꯟꯗꯥꯁꯤ ꯅꯣꯏꯗꯗꯤ ꯂꯩꯇꯕ꯭ꯔꯥꯕ ꯁꯤꯃ? ꯑꯗꯩ ꯉꯁꯥꯏ ꯂꯤꯁꯥꯡꯁꯤꯡꯅ ꯇꯧꯕꯗ ꯑꯣꯖꯥ ꯁꯣꯇꯤꯟꯅ ꯌꯥꯝ ꯀꯨꯏꯅꯀꯣ ꯁꯤꯖꯟ ꯄꯣꯂꯤꯇꯤꯛꯁꯤꯌꯥꯟ ꯑꯃ ꯑꯣꯏꯕꯒꯤ ꯋꯥꯁꯦ ꯌꯥꯝ ꯐꯖꯕ ꯊꯣꯡꯗ ꯄꯨꯊꯣꯛꯄꯒꯤ ꯋꯥꯅꯦꯕ꯫ ꯉꯥꯡꯉꯤꯕꯗꯨꯗꯤ ꯂꯣꯏꯔꯕꯅꯤ꯫ BJPꯁꯨ ꯀꯪꯒ꯭ꯔꯦꯁꯁꯨ ꯑꯅꯤꯃꯛ ꯆꯩ, ꯑꯗꯨꯕꯨ BJPꯁꯤꯗꯤ ꯉꯔꯥꯡ ꯅꯍꯥꯟꯗ ꯄꯣꯛꯄ ꯄꯥꯔꯇꯤꯅꯤ꯫ ꯇꯥꯔꯤꯁꯦ ꯀꯅꯥꯗꯅꯣ? ꯑꯗꯨꯕꯨ ꯑꯩꯈꯣꯏꯅ ꯍꯥꯏꯅꯤꯡꯕꯗꯤ ꯀꯪꯒ꯭ꯔꯦꯁꯅ CPIꯗ ꯌꯥꯝ ꯎꯁꯤꯠꯇꯕ ꯑꯃ ꯂꯩꯌꯦꯕ꯫ ꯑꯗꯨꯅꯦ ꯑꯩꯅ ꯈ꯭ꯋꯥꯏ ꯄꯦꯟꯖꯗ꯭ꯔꯤꯁꯦ꯫ ꯃꯔꯝꯗꯤ ꯀꯩꯅꯣꯗ ꯃꯣꯏꯁꯦ CPIꯁꯦ ꯃꯈꯣꯏꯒꯤ ꯅꯥꯃꯩ ꯄꯨꯅꯅꯕ ꯄꯥꯔꯇꯤ ꯑꯣꯏꯅ ꯎꯔꯦ ꯍꯥꯏꯕ꯫ ꯃꯣꯏꯗꯨ ꯀꯪꯒ꯭ꯔꯦꯁꯇ, ꯅꯠꯇꯦ꯫ ꯍꯨ CPIꯗ ꯍꯨ ꯀꯥꯝꯁꯟꯕ ꯑꯃ, ꯅꯠꯇꯦ, ꯅꯠꯇꯦ꯫ ꯏꯟꯖꯦꯛꯁꯟ ꯑꯃ ꯄꯤꯕ꯭ꯔꯥ ꯃꯥ? ꯅꯠꯇꯦ, ꯅꯠꯇꯦ꯫ CPI ꯃꯁꯥ ꯂꯩꯕꯅ ꯑꯦꯟꯇꯤ ꯀꯣꯡꯒ꯭ꯔꯦꯁ ꯍꯥꯏꯗ꯭ꯔꯒ ꯊꯑꯣꯏꯅꯀꯤ ꯊꯥꯔꯠ ꯄꯥꯔꯇꯤ ꯑꯃꯅ CPIꯒ ꯀꯣꯡꯒ꯭ꯔꯦꯁꯀ ꯀꯩꯅꯣꯝꯃ ꯍꯥꯏꯔꯛꯄꯗꯨ ꯊꯑꯣꯏꯅꯃꯛꯀꯤ ꯅꯪꯅ ꯐꯝꯃꯤꯟꯅ ꯍꯨ ꯍꯣꯔꯦꯟ ꯇꯔꯟ ꯑꯃ ꯂꯥꯛꯈꯤꯅꯦꯕꯀꯣ꯫ ꯇꯔꯟ ꯑꯃ ꯂꯥꯛꯀꯦ, ꯑꯩ ꯑꯝꯇ ꯍꯥꯏꯍꯧꯒꯦꯕꯀꯣ꯫ ꯑꯣꯖꯥꯒꯤ ꯀꯩꯅꯣꯗꯨꯗ ꯑꯩꯈꯣꯏꯒꯤ ꯄꯣꯂꯤꯇꯤꯀꯦꯜ ꯗꯥꯏꯂꯣꯒꯀꯤ ꯃꯇꯥꯡꯗꯣ꯫ ꯑꯗꯨ ꯑꯩꯈꯣꯏꯅ ꯍꯥꯏꯖꯔꯤꯕꯅ ꯑꯩꯈꯣꯏꯒꯤ ꯃꯩꯇꯩꯒ ꯀꯨꯀꯤꯒꯒꯤ ꯑꯅꯤꯒꯤ ꯑꯄꯨꯟꯕ, ꯑꯗꯨꯒ ꯊꯥꯔꯠ ꯄꯥꯔꯇꯤ ꯍꯥꯏꯇꯥꯔꯦ, ꯏꯟꯗꯤꯌꯥ ꯒꯣꯔꯃꯦꯟꯒꯤ ꯁꯥꯏꯠꯇꯒꯤ ꯌꯥꯎꯔꯒ ꯑꯗꯨꯒꯤ ꯄꯣꯠꯇꯣ, ꯑꯇꯩ ꯑꯗꯨꯒꯤ ꯄꯣꯠꯇꯣ ꯌꯥꯅꯕꯅꯤꯗꯅ ꯑꯣꯖꯥꯒꯤ ꯁꯣꯝꯒꯤ ꯃꯇꯥꯡ ꯌꯥꯅꯔꯤꯁꯦ꯫ ꯁꯝꯅ ꯐ꯭ꯔꯤ ꯃꯨꯚꯃꯦꯟꯠꯁꯤ ꯀꯅꯥꯅ ꯄꯨꯔꯛꯄ ꯉꯝꯒꯗꯒꯦ? ꯍꯣꯠꯅꯒꯦꯗ ꯆꯪꯕꯤꯌꯣ꯫ ꯃꯁꯤ ꯇꯣꯄꯤꯛꯁꯦ ꯃꯨꯚꯃꯦꯟꯗ ꯆꯪꯕꯤꯌꯣ꯫ ꯉꯁꯥꯏ ꯑꯍꯥꯟꯕ ꯀꯪꯒ꯭ꯔꯦꯁꯅ ꯁꯣꯏꯔꯛꯄꯗꯩꯅꯤꯀꯣ ꯑꯩ ꯃꯈꯥ ꯇꯥꯏꯗꯣ꯫ ꯑꯗꯨꯗ ꯑꯩ ꯀꯩꯅꯣꯝ ꯍꯥꯏꯖꯒꯦꯕ꯫ ꯍꯧꯖꯤꯛꯀꯤꯁꯦ ꯄꯣꯂꯤꯇꯤꯀꯦꯜ ꯗꯥꯏꯂꯣꯛꯇꯤ ꯑꯣꯖꯥ ꯁꯣꯇꯤꯅ ꯍꯥꯏꯕꯅꯦꯕ꯫ ꯑꯩꯅ ꯍꯥꯏꯖꯩꯅ ꯄꯣꯂꯤꯇꯤꯀꯦꯜ ꯗꯥꯏꯂꯣꯛꯇꯤ ꯃꯣꯏ ꯁꯔꯦꯟꯗꯔ ꯇꯧꯈ꯭ꯔꯦ, ꯂꯣꯏꯔꯦ꯫ ꯃꯔꯝꯗꯤ ꯀꯩꯅꯣꯗ ꯃꯣꯏꯁꯦ ꯋꯥꯔꯤ ꯁꯨꯡꯁꯥꯟ ꯁꯥꯟꯅꯔꯣꯏ ꯍꯥꯏꯔꯝꯕꯗꯣ ꯃꯣꯏ ꯁꯣꯏ ꯇꯧꯈ꯭ꯔꯦꯕ꯫ ꯁꯣꯏ ꯇꯧꯈ꯭ꯔꯦ ꯍꯥꯏꯕ ꯁꯝꯅ ꯍꯥꯏꯔꯕꯗ ꯈꯨꯠ ꯊꯥꯡꯒꯠꯈ꯭ꯔꯦꯕ꯫ ꯈꯨꯠ ꯊꯥꯡꯒꯠꯂꯕ ꯃꯇꯨꯡꯁꯤꯗ ꯉꯁꯥꯏ ꯑꯣꯖꯥꯅ ꯍꯥꯏꯕꯤꯔꯤꯗꯨ ꯆꯨꯝꯃꯦꯕ꯫ ꯑꯗꯨ ꯁꯥꯏꯟ ꯇꯧꯔꯦ, ꯐ꯭ꯔꯤ ꯃꯨꯚꯃꯦꯟꯁꯦ ꯂꯩꯒꯗꯕꯅꯦꯕ꯫ ꯂꯩꯒꯗꯕꯗ ꯂꯩꯇ꯭ꯔꯦ, ꯅꯠꯇ꯭ꯔꯥ? ꯃꯗꯨ ꯑꯩꯈꯣꯏꯁꯨ ꯇꯛꯁꯤꯟꯕ ꯇꯥꯏꯌꯦꯕ, ꯅꯠꯇ꯭ꯔꯥ? ꯀꯔꯤꯒꯤꯅꯣ? ꯉꯁꯥꯏꯒꯤ ꯑꯩ ꯉꯁꯥꯏ ꯍꯥꯏꯖꯩꯗꯨꯅꯦꯕ, ꯁꯤꯖꯟ ꯄꯣꯂꯤꯇꯤꯛꯁ ꯍꯥꯏꯅ ꯑꯃꯅ ꯉꯥꯡꯕꯁꯤꯗꯤ ꯂꯣꯏꯅꯃꯛꯀꯤ ꯑꯣꯏꯅ ꯉꯥꯡꯒꯗꯕꯅꯦꯕ꯫ ꯑꯩꯈꯣꯏꯅ ꯄꯜꯍꯟꯅꯤꯡꯕ ꯋꯥꯅꯦꯕ, ꯃꯤꯇꯩꯗ ꯌꯥꯝ ꯁꯣꯛꯑꯦ ꯍꯥꯏꯕꯗꯣ꯫ ꯑꯣꯖꯥꯅ ꯁꯣꯛꯇ꯭ꯔꯤꯗꯣ ꯃꯔꯝ ꯑꯃꯒꯤꯅꯦꯕ꯫ ꯃꯔꯝꯗꯤ ꯀꯩꯅꯣꯗ ꯐ꯭ꯔꯤ ꯃꯨꯚꯃꯦꯟ ꯂꯩꯍꯜꯂꯣ ꯍꯥꯏꯁꯤꯗ ꯑꯥꯔꯊꯕꯨꯗꯤ ꯐꯣꯡꯗꯣꯛꯄ, ꯑꯩꯈꯣꯏꯅ ꯄꯥꯝꯖꯕꯅ ꯈꯤꯇꯪ ꯃꯌꯦꯛ ꯁꯦꯡꯅ ꯐꯣꯡꯗꯣꯛꯄꯤꯕ꯫ BJPꯒꯤꯁꯨ ꯑꯣꯏꯅ ꯉꯁꯤꯐꯥꯎꯗꯤ ꯃꯤꯇꯩ ꯍꯥꯠꯂꯦꯁꯤ ꯃꯣꯏ ꯍꯥꯏꯕ꯭ꯔꯣ? ꯀꯥꯏꯗ ꯍꯥꯏꯒꯦ? ꯑꯗꯨ ꯂꯣꯏꯅꯃꯛꯇꯅꯤ ꯑꯩꯈꯣꯏ ꯍꯥꯏꯖꯩꯁꯦ꯫ ꯀꯪꯒ꯭ꯔꯦꯁꯁꯨ ꯑꯗꯨꯉꯥꯏꯅꯤ꯫ ꯃꯤꯇꯩ ꯍꯥꯠꯂꯦꯁꯤ ꯃꯣꯏ ꯍꯥꯏꯕ꯭ꯔꯥꯕ? ꯍꯥꯏꯕꯤꯌꯨ ꯍꯥꯏꯕꯅꯦꯕ ꯑꯩꯈꯣꯏꯅ꯫ ꯑꯇꯩ ꯁꯣꯛꯇꯦ, ꯃꯤꯇꯩ ꯈꯛꯇꯪ ꯁꯣꯛꯄꯁꯦ꯫ ꯑꯥꯔꯒꯨꯃꯦꯟ ꯅꯠꯇꯦ, ꯄ꯭ꯂꯤꯖ, ꯄꯥꯔꯃꯤꯁꯟ ꯄꯤꯕꯤꯌꯨ꯫ ꯐ꯭ꯔꯤ ꯃꯨꯚꯃꯦꯟꯒꯤ ꯇꯣꯄꯤꯛꯁꯤꯗ ꯐ꯭ꯔꯤ ꯃꯨꯚꯃꯦꯟꯒꯤ ꯏꯅꯤꯁꯤꯌꯦꯠ ꯇꯧꯒꯗꯕꯁꯦ ꯀꯅꯥꯅ ꯇꯧꯒꯅꯤ? ꯑꯗꯣ ꯑꯩ ꯍꯥꯏꯖꯒꯦꯕ꯫ Who will initiate for free movement of ꯑꯗꯣ ꯑꯩ ꯍꯥꯏꯖꯒꯦꯕ꯫ ꯀꯅꯥꯅ ꯏꯅꯤꯁꯤꯌꯦꯠ ꯇꯧꯒꯅꯤ ꯍꯥꯏꯕꯤꯌꯨ꯫ ꯃꯣꯏ ꯒꯣꯔꯃꯦꯟ ꯄꯥꯝꯕꯅ ꯇꯧꯒꯗꯕꯅꯦ꯫ ꯍꯧꯖꯤꯛ PRꯅ ꯇꯧꯒꯗꯕꯅꯦ, PRꯅ ꯇꯧꯕ ꯍꯧꯔꯝꯃꯦ꯫ ꯅꯣꯡꯃꯩ ꯀꯥꯞꯄ ꯍꯧꯔꯝꯃꯦ, ꯅꯨꯄꯤ ꯑꯃ ꯍꯥꯠꯈ꯭ꯔꯦ꯫ ꯀꯣ, ꯃꯌꯥꯝ ꯑꯃ ꯁꯣꯟꯈ꯭ꯔꯦ꯫ ꯃꯗꯨꯗ ꯀꯪꯒ꯭ꯔꯦꯁꯅ ꯂꯥꯎꯋꯦꯕ, ꯈꯨꯠꯂꯥꯏ ꯁꯤꯖꯤꯟꯅꯕꯤꯒꯅꯨ ꯍꯥꯏꯗꯅ ꯄꯥꯔꯂꯥꯃꯦꯟꯇ ꯂꯥꯎꯋꯦꯕꯀꯣ꯫ ꯑꯗꯨꯗ ꯊꯥꯖꯗ꯭ꯔꯒꯗꯤ ꯃꯊꯪ ꯐꯖꯅ ꯇꯧꯅꯤꯀꯣ꯫ ꯄꯥꯔꯂꯥꯃꯦꯟꯇ ꯁꯨꯃꯥꯏꯅ ꯇꯧꯗꯅ ꯈꯨꯠꯂꯥꯏ ꯁꯤꯖꯤꯟꯅꯕꯤꯒꯅꯨ, ꯐꯣꯔꯁ ꯁꯤꯖꯤꯟꯅꯕꯤꯒꯅꯨ ꯂꯥꯎꯋꯦ꯫ ꯑꯗꯨ ꯇꯞꯊꯈꯤꯕꯅꯦꯕ, ꯅꯠꯇ꯭ꯔꯥ? ꯑꯗꯨꯒ ꯅꯨꯃꯤꯠꯇꯨꯗ ꯀꯥꯡꯄꯣꯛꯄꯤꯗ ꯅꯨꯄꯤꯗꯨꯃ ꯁꯤꯕ, ꯑꯍꯥꯟꯕ ꯍꯥꯡꯕ ꯅꯨꯃꯤꯠꯇꯨꯗꯅꯤꯀꯣ꯫ ꯁꯤꯕꯗꯣ ꯃꯈꯥ ꯇꯥꯅ ꯅꯨꯃꯤꯠ ꯍꯨꯝꯅꯤꯗꯪ ꯁꯤꯔꯝꯃꯣꯕꯀꯣ, ꯃꯣꯏ ꯑꯗꯨꯝ ꯆꯦꯟꯈ꯭ꯔꯗꯕꯅꯦꯕ꯫ ꯑꯗꯨꯕꯨ ꯐꯔꯦ, ꯍꯧꯖꯤꯛꯇꯤ ꯃꯁꯤꯒꯤ ꯇꯣꯛꯈꯤꯕꯅꯦꯕ꯫ ꯀꯗꯥꯏꯗꯒꯤ ꯃꯌꯥꯝ ꯀꯣꯏꯂꯥꯎ ꯂꯥꯎꯔꯤꯗꯨꯗꯤ ꯄꯥꯔꯂꯥꯃꯦꯟꯇ꯫ ꯑꯗꯨ ꯀꯣꯡꯒ꯭ꯔꯦꯁꯅ ꯍꯥꯏꯔꯦ, ꯏꯟꯗꯤꯌꯥ ꯁꯔꯀꯥꯔꯁꯨ ꯇꯣꯛꯑꯣꯗꯅ꯫ ꯃꯁꯥꯅ ꯑꯁꯦꯡꯕꯅꯦ꯫ ꯑꯗꯨ ꯑꯩꯈꯣꯏꯅ ꯍꯥꯏꯅꯤꯡꯕꯁꯦ, ꯅꯈꯣꯏꯅ ꯂꯥꯎꯗꯅ ꯀꯩꯅꯣꯀꯣ, ꯃꯤꯒꯤ ꯑꯥꯗꯗꯤ ꯀꯅꯥ ꯈꯪꯅꯤ? ꯀꯩꯅꯣ, ꯒꯣꯔꯃꯦꯟ ꯂꯩꯍꯟꯅꯤꯡ ꯄꯣꯠ ꯅꯠꯇꯦ, PR ꯊꯝꯗꯣꯛꯈ꯭ꯔꯦ꯫ PRꯕꯨ ꯇꯣꯛꯑꯣ ꯍꯥꯏꯕ ꯀꯥꯟꯗ ꯇꯣꯛꯀꯗ꯭ꯔꯣ? ꯑꯗꯨꯅ ꯑꯩꯈꯣꯏ ꯌꯥꯝ ꯀꯟꯅ ꯉꯥꯡꯅꯤꯡꯉꯛꯏꯁꯦ꯫ ꯑꯗꯨꯕꯨ ꯑꯩꯈꯣꯏ ꯑꯗꯨꯗꯤ ꯐꯖꯗꯦ, ꯃꯔꯝꯗꯤ ꯉꯁꯤ ꯑꯗꯨ ꯅꯩꯅꯕ ꯅꯠꯇꯦꯕꯀꯣ꯫ PR ꯊꯝꯃꯣ, PR ꯊꯝꯃꯣ ꯍꯥꯏꯔꯦ꯫ ꯑꯗꯩ ꯍꯌꯦꯡ ꯂꯧꯊꯣꯛ, ꯍꯌꯦꯡ ꯂꯧꯊꯣꯛꯑꯦ꯫ ꯁꯤ ꯅꯣꯏ ꯀꯨꯁꯤ ꯔꯥꯁꯤꯗ ꯁꯥꯟꯅꯕ ꯌꯥꯕ ꯃꯐꯝꯗꯣ ꯄ꯭ꯔꯖꯥꯗꯤ ꯍꯧꯖꯤꯛ ꯀꯌꯥꯝ ꯋꯥꯔꯦ? ꯃꯇꯝꯗꯨꯗ ꯅꯣꯏꯅ ꯄꯥꯝꯕ, ꯍꯣꯏ, ꯀꯩꯅꯣꯁꯤ ꯁꯤꯟꯗꯣꯛꯑꯣ, ꯂꯤꯗꯔꯁꯤ ꯁꯤꯜꯂꯣ, ꯒꯣꯔꯃꯦꯟꯗꯤ ꯊꯨꯒꯥꯏꯕ ꯌꯥꯔꯣꯏ ꯍꯥꯏꯕꯤꯌꯣꯕ꯫ ꯃꯣꯏꯅ ꯍꯥꯏꯁꯦ, ꯃꯥꯁꯨ ꯂꯧꯊꯣꯛꯑꯣ, PRꯁꯨ ꯊꯝꯃꯣ, ꯑꯗꯨꯗ ꯄꯤꯁ ꯄꯨꯔꯛꯀꯗꯧꯅꯤ ꯍꯥꯏ꯫ CWCꯒꯤ ꯔꯤꯖꯣꯂꯨꯁꯟꯅꯤ ꯀꯩꯅꯣ? ꯑꯗꯣ ꯃꯊꯪ ꯅꯩꯅꯕꯗ ꯄꯨꯊꯣꯛꯅꯁꯤꯔꯣ ꯑꯗꯣ? CWCꯅ ꯂꯥꯎꯔꯤꯅꯦꯕ ꯁꯦ, PR, ꯃꯅꯤꯄꯨꯔꯗ PR ꯊꯝꯗ꯭ꯔꯤ ꯀꯩꯒꯤꯅꯣ? ꯀꯩꯅꯣꯁꯦ, ꯕꯤꯔꯦꯟ ꯂꯧꯊꯣꯛꯇ꯭ꯔꯤ ꯀꯔꯤꯒꯤꯅꯣ? ꯑꯅꯤꯁꯤꯅꯦ ꯃꯣꯏ ꯇꯥꯜꯂꯤꯁꯦ꯫ ꯕꯤꯔꯦꯟꯁꯨ ꯂꯧꯊꯣꯛꯈ꯭ꯔꯦ, PRꯁꯨ ꯊꯝꯈ꯭ꯔꯦ꯫ ꯉꯝꯕ꯭ꯔꯥ? ꯑꯗꯨꯏ ꯃꯍꯨꯠꯇ ꯅꯣ, ꯁꯤꯗꯤ ꯀꯩꯅꯣ, ꯒꯣꯔꯃꯦꯟꯗꯤ ꯊꯨꯒꯥꯏꯕ ꯌꯥꯔꯣꯏ, ꯄ꯭ꯔꯖꯥꯒꯤ ꯒꯣꯔꯃꯦꯟ ꯑꯃꯗꯤ ꯂꯩꯍꯟꯕꯤꯌꯨ꯫ ꯑꯗꯨꯒ ꯑꯁꯤ ꯂꯤꯗꯔꯁꯤ ꯁꯤꯟꯗꯣꯛꯄꯤꯌꯨ ꯍꯥꯏꯕ ꯇꯥꯜꯂꯝꯃꯣꯕ ꯑꯗꯨꯃꯥꯏꯅ꯫ ꯑꯗꯩ PR ꯇꯧꯊꯣꯛꯈ꯭ꯔꯦ, ꯃꯤꯒꯤꯗꯤ ꯃꯇꯣꯟ ꯑꯣꯏꯊꯣꯛꯈ꯭ꯔꯦ꯫ ꯋꯥꯟꯁ ꯄꯥꯋꯔ ꯄꯥꯏꯈ꯭ꯔꯒꯗꯤ ꯀꯅꯥꯝ ꯊꯥꯗꯣꯛꯅꯤꯡꯕ ꯅꯠꯇꯦ꯫ ꯃꯇꯣꯟ ꯑꯣꯏꯊꯣꯛꯈ꯭ꯔꯦ꯫ ꯍꯧꯖꯤꯛ ꯑꯩꯈꯣꯏ ꯄ꯭ꯔꯖꯥ ꯋꯥꯔꯦ, ꯇꯥꯏꯅꯐꯝ ꯂꯩꯇꯕꯅꯤꯅ꯫ ꯍꯧꯖꯤꯛ ꯑꯩꯈꯣꯏ ꯒꯣꯔꯃꯦꯟ ꯁꯦꯝꯗꯣꯏꯅꯣ ꯂꯥꯎ ꯌꯥꯕ꯭ꯔꯣ? ꯊꯨꯒꯥꯏꯕꯗꯤ ꯌꯥꯝ ꯂꯥꯏꯕꯅꯦ, ꯁꯦꯝꯕꯁꯦ ꯌꯥꯝ ꯋꯥꯏ ꯍꯥꯏꯕ꯫ ꯍꯧꯖꯤꯛ ꯀꯔꯝ ꯀꯥꯟꯗ ꯒꯣꯔꯃꯦꯟ ꯂꯥꯛꯀꯗꯧꯔꯤꯒꯦ ꯑꯩꯈꯣꯏꯅ ꯇꯧ ꯉꯝꯕ꯭ꯔꯣ? ꯍꯧꯖꯤꯛ ꯁꯦꯟꯇꯔꯅ ꯁꯥꯎꯔꯒꯗꯤ ꯐꯔꯦ, ꯗꯤꯖꯣꯜꯚ ꯇꯧꯊꯣꯛꯑꯦ꯫ ꯗꯤꯖꯣꯜꯚ ꯇꯧꯔꯒ ꯍꯦꯛꯇ ꯀꯩꯅꯣ ꯏꯂꯦꯛꯁꯟ ꯂꯩꯒꯗ꯭ꯔꯣ? ꯀꯥꯁꯃꯤꯔ ꯆꯍꯤ ꯀꯌꯥ ꯀꯩꯅꯣ ꯊꯝꯈꯤꯒꯦ? ꯑꯗꯨꯒꯤ ꯐꯤꯕꯝ ꯑꯩꯈꯣꯏ ꯃꯅꯤꯄꯨꯔ ꯇꯥꯔꯒꯗꯤ ꯀꯃꯥꯏꯅ ꯇꯧꯅꯤ? ꯍꯦꯛꯇ ꯉꯁꯤ PR ꯂꯩꯇ꯭ꯔꯦꯒ ꯍꯌꯦꯡ ꯍꯦꯛꯇ ꯚꯣꯠ ꯇꯧꯒꯗ꯭ꯔꯥ? ꯑꯗꯨꯗꯤ ꯆꯍꯤ ꯀꯌꯥ ꯆꯠꯈꯤꯅꯤ ꯑꯗꯨꯗꯤ? ꯄ꯭ꯔꯖꯥ ꯑꯗꯨꯗꯤ ꯍꯥ ꯈꯥ ꯂꯥꯎꯔꯣꯏꯗ꯭ꯔꯣ ꯑꯩꯈꯣꯏ? ꯑꯗꯨꯅ ꯑꯗꯨꯒꯨꯝꯕꯒꯤ ꯄꯣꯠ ꯂꯩꯌꯦꯕ꯫ ꯑꯗꯨꯅ ꯑꯗꯨ ꯂꯩꯔꯦ꯫ ꯑꯗꯒꯤ ꯉꯁꯥꯏꯒꯤ ꯑꯩꯈꯣꯏꯒꯤ ꯑꯣꯖꯥꯅ ꯍꯥꯏꯕꯗ ꯑꯩꯈꯣꯏꯅꯁꯨ ꯌꯥꯝ ꯌꯥꯖꯅꯤꯡꯕ ꯂꯩꯌꯦꯕ꯫ ꯍꯧꯖꯤꯛ ꯃꯌꯥꯝꯒꯤ ꯄꯩꯁꯥ ꯅꯨꯡꯁꯥ, ꯆꯥꯅꯅꯕ ꯆꯦꯡ ꯆꯥꯛ ꯃꯌꯥꯝꯁꯦꯀꯣ, ꯃꯁꯤ ꯂꯣꯏꯅꯃꯛ ꯑꯩꯈꯣꯏ ꯆꯪꯁꯤꯟꯕ ꯑꯃ ꯆꯪꯉꯦꯕ꯫ ꯍꯧꯖꯤꯛꯇꯤ ꯌꯥꯝ ꯂꯥꯏꯕ ꯑꯃꯅ, ꯑꯩ ꯉꯔꯥꯡ ꯅꯍꯥꯟ ꯅꯩꯅꯕꯗꯁꯨ ꯍꯥꯏꯀꯣ, ꯍꯧꯖꯤꯛꯇꯤ ꯃꯅꯤꯄꯨꯔꯗ PR ꯂꯩꯕꯅꯤꯅ ꯃꯅꯤꯄꯨꯔꯒꯤ ꯏꯁꯨ ꯂꯣꯏꯅꯃꯛ ꯄꯥꯔꯂꯥꯃꯦꯟꯗ ꯈꯟꯅꯕ ꯌꯥꯏꯑꯕ꯫ ꯑꯦꯁꯦꯝꯕ꯭ꯂꯤ ꯅꯠꯇꯕꯀꯣ, ꯑꯇꯩ ꯃꯇꯝꯗꯗꯤ ꯅꯣ, ꯁꯤꯅ ꯁ꯭ꯇꯦꯠ ꯁꯕꯖꯦꯛꯅꯦꯅ ꯈꯟꯅꯔꯣꯏꯕ꯫ ꯁꯤꯒꯤ ꯃꯌꯥꯝꯁꯦ ꯂꯣꯏꯅꯃꯛ ꯇꯧꯔꯒꯅꯦ, CPIꯒꯤꯁꯨ ꯃꯈꯣꯏꯒ ꯃꯔꯤ ꯂꯩꯅꯕ ꯑꯩꯈꯣꯏꯒꯤ ꯑꯥꯗ MP ꯃꯌꯥꯝ ꯂꯩꯔꯤ, ꯃꯗꯨꯗ ꯍꯥꯏꯔꯒ ꯃꯅꯤꯄꯨꯔꯒꯤ ꯈꯤꯇ ꯍꯪꯕꯤꯌꯨ ꯍꯥꯏꯕ ꯇꯥꯔꯦ꯫ ꯁꯤ ꯇꯧꯕꯤꯔꯣ, ꯃꯅꯤꯄꯨꯔꯗ ꯂꯩꯔꯤꯕ ꯀꯔꯤ ꯄꯣꯠꯁꯦ ꯀꯔꯤꯅꯣ ꯍꯥꯏꯁꯦ ꯃꯅꯤꯄꯨꯔꯒꯤ ꯃꯤꯅ ꯅꯠꯇ꯭ꯔꯒꯗꯤ ꯍꯪꯕ ꯌꯥꯗꯦ ꯍꯥꯏꯕ ꯂꯩꯇꯦꯕ꯫ ꯃꯔꯝꯗꯤ ꯀꯩꯅꯣꯗ ꯍꯧꯖꯤꯛ ꯑꯩꯈꯣꯏꯁꯦ ꯌꯨꯅꯤꯌꯟ ꯇꯦꯔꯤꯇꯣꯔꯤꯒꯤ ꯇꯥꯏꯞꯇꯅꯦꯕ ꯂꯩꯔꯤꯁꯦ, ꯂꯣꯏꯅꯃꯛ ꯈꯟꯅꯕ ꯌꯥꯏꯑꯕ꯫ ꯑꯗꯨꯅ ꯍꯧꯖꯤꯛ ꯑꯩꯈꯣꯏꯒꯤ ꯀꯩꯅꯣ ꯇꯧꯒꯗꯕꯗ ꯉꯁꯥꯏꯒꯤꯀꯣ, ꯑꯩꯈꯣꯏꯒꯤ ꯑꯣꯖꯥꯅ ꯍꯥꯏꯕꯤꯈꯤꯕ ꯑꯗꯨꯃꯥꯏꯅ ꯐ꯭ꯔꯤ ꯃꯨꯚꯃꯦꯟꯁꯦ ꯉꯁꯥꯏꯒꯤ ꯐꯖꯕꯤ ꯊꯣꯡꯗ ꯋꯥꯍꯩ ꯑꯃ ꯇꯥꯅꯕ ꯁꯤꯟꯕ ꯇꯥꯔꯦ꯫ ꯑꯗꯨ ꯂꯩꯅꯅꯕ ꯑꯩꯈꯣꯏ ꯃꯁꯦ ꯂꯩꯇ꯭ꯔꯤ ꯐꯥꯎꯗꯤ ꯑꯩꯈꯣꯏ ꯈꯨꯗꯥꯡ ꯆꯔꯥ ꯍꯦꯟꯕꯅꯤ ꯈꯪꯗꯦ, ꯑꯃꯅꯤ ꯈꯪꯗꯦ꯫ ꯑꯩꯈꯣꯏ 18 ꯖꯨꯟ ꯇꯧꯕ ꯃꯇꯝꯗ ꯃꯌꯥꯝ ꯑꯃ ꯆꯔꯥ ꯍꯦꯟꯅꯔꯤꯗꯨꯗꯤ, ꯈꯨꯗꯥꯡ ꯆꯔꯥ ꯍꯦꯜꯂꯤꯗꯨꯗꯤ, ꯁꯤ ꯍꯟꯗꯣꯛꯄꯤꯌꯨ ꯍꯥꯏꯗꯅ, ꯍꯦꯛ ꯍꯟꯗꯣꯛꯇ꯭ꯔꯤ ꯐꯥꯎꯗꯤ ꯍꯦꯜꯂꯦ꯫ ꯑꯗꯨ ꯀꯥꯎꯅꯈ꯭ꯔꯕꯕ ꯑꯩꯈꯣꯏꯁꯦ? ꯂꯝꯕꯦꯟ ꯃꯄꯥꯟ ꯃꯄꯥꯟꯗ ꯅꯨꯄꯤ ꯑꯉꯥꯡ ꯃꯌꯥꯝ ꯇꯧꯔꯒꯀꯣ, ꯑꯩꯈꯣꯏꯒꯤ ꯇ꯭ꯔꯦꯗꯤꯁꯅꯦꯜ ꯗ꯭ꯔꯦꯁꯇ ꯇꯧꯔꯒ ꯑꯩꯈꯣꯏ ꯃꯌꯥꯝ ꯇꯧꯔꯤꯗꯨꯗꯤ, ꯆꯤꯡꯁꯨ ꯇꯝꯁꯨ ꯂꯣꯏꯅꯃꯛ ꯇꯧꯔꯤꯗꯨꯗꯤ꯫ ꯃꯇꯝꯗꯨꯗꯗꯤ ꯀꯨꯀꯤꯅꯕꯨ ꯌꯥꯝ ꯃꯇꯦꯡ ꯄꯥꯡꯉꯤꯅꯦ꯫ ꯃꯣꯏ ꯂꯥꯛꯑꯒ ꯑꯗꯨ ꯌꯥꯎꯔꯣꯏꯅꯦꯕ ꯁꯤ ꯍꯟꯗꯣꯛꯑꯣ ꯍꯥꯏꯕꯁꯦ꯫ ꯑꯗꯨꯅ ꯁꯤꯒꯨꯝꯕ ꯃꯌꯥꯝ ꯑꯃ ꯇꯧꯕ ꯆꯪꯉꯤ꯫ ꯑꯗꯨꯒ ꯇꯁꯦꯡꯅ ꯍꯥꯏꯇꯥꯔꯒꯗꯤ ꯃꯗꯨꯗꯅꯦꯕ꯫ ꯑꯗꯨꯒ ꯑꯣꯖꯥ ꯔꯕꯤꯅꯕꯨꯗꯤ ꯄꯨꯡꯋꯥ ꯋꯥꯔꯧꯕꯤꯕꯀꯣ꯫ ꯑꯗꯨꯒ ꯐ꯭ꯔꯤ ꯃꯨꯚꯃꯦꯟ ꯑꯣꯏꯍꯜꯂꯨ ꯍꯥꯏꯕꯁꯤ ꯄ꯭ꯔꯖꯥꯅ ꯗꯤꯃꯥꯟ ꯇꯧꯍꯜꯂꯨ, ꯄ꯭ꯔꯖꯥ ꯄ꯭ꯔꯣꯇꯦꯁ ꯇꯧ, ꯄ꯭ꯔꯖꯥ ꯆꯔꯥ ꯍꯦꯜꯂꯨ ꯍꯥꯏꯔꯤꯕ꯭ꯔꯥ? MLAꯁꯤꯡꯒꯤ ꯔꯣꯜꯁꯤ ꯀꯩꯅꯣ? ꯑꯩ ꯑꯝꯇ ꯍꯥꯏꯖꯒꯦꯕ, ꯄ꯭ꯔꯖꯥꯒꯤ ꯋꯥ ꯅꯠꯇꯦ, ꯑꯩꯈꯣꯏ ꯂꯩꯕꯤꯔꯤꯕ, ꯁꯣꯝ ꯅꯥꯀꯟꯗ ꯑꯁꯦꯡꯕ ꯍꯥꯏꯇꯥꯔꯒꯗꯤ ꯃꯅꯤꯄꯨꯔꯗꯤ ꯍꯧꯖꯤꯛ ꯀꯪꯒ꯭ꯔꯦꯁꯅ ꯄꯥꯜꯂꯕꯅꯤꯅꯦ ꯄꯥꯔꯂꯥꯃꯦꯟꯇꯗꯤ꯫ ꯑꯩꯈꯣꯏꯒꯤ MP ꯑꯅꯤ ꯂꯩꯕꯗ ꯃꯣꯏ ꯉꯥꯛꯇꯅꯤꯅꯦ꯫ MP ꯑꯅꯤꯁꯦ ꯃꯆꯤꯟ ꯑꯝꯇ ꯃꯥꯟꯅꯕꯤꯌꯣ꯫ ꯆꯤꯡꯒꯤ MPꯅ ꯀꯔꯤ ꯍꯥꯏꯔꯤ? 371Cꯒꯤ ꯃꯇꯨꯡ ꯏꯟꯅ ꯑꯩꯈꯣꯏ ꯆꯤꯡꯒꯤ ꯇꯝꯒꯤ ꯇꯣꯉꯥꯟ ꯇꯣꯉꯥꯟꯕ ꯕꯖꯦꯠ ꯄꯤꯒꯗꯕꯅꯦ ꯍꯥꯏꯒꯦ ꯂꯩꯕꯅꯤ꯫ ꯂꯥꯎꯔꯤꯗꯨꯗꯤ ꯀꯩꯅꯣꯅ ꯅꯠꯇꯦ, ꯁꯤ ꯇꯣꯄꯤꯛ ꯇꯣꯉꯥꯟꯕ ꯅꯠꯇꯦ꯫ ꯃꯁꯤ ꯍꯧꯖꯤꯛ ꯃꯅꯤꯄꯨꯔꯗ ꯇꯥꯔꯤꯕ ꯄꯣꯠꯅꯤ꯫ ꯇꯝꯄꯥꯛꯀꯤ ꯀꯩꯅꯣ, ꯏꯟꯅꯔꯅ ꯀꯔꯤ ꯂꯥꯎꯔꯤ, ꯑꯥꯎꯇꯔꯅ ꯀꯔꯤ ꯂꯥꯎꯔꯤ, ꯃꯆꯤꯟ ꯑꯝꯇ ꯃꯥꯟꯅꯍꯟꯕꯤꯌꯨꯅꯦ꯫ ꯅꯠꯇ꯭ꯔꯗꯤ ꯕꯦꯔꯥ ꯂꯥꯛꯀꯅꯤꯅ꯫ ꯍꯧꯖꯤꯛ ꯑꯩꯈꯣꯏ ꯑꯦꯗꯃꯤꯅꯤꯁꯇ꯭ꯔꯦꯁꯟ, ꯀꯩꯅꯣꯁꯦ, ꯆꯤꯡꯗ ꯁꯦꯟꯇꯔꯅ ꯄꯥꯏ ꯍꯥꯏꯕꯗ ꯋꯥꯔꯧꯔꯤꯗꯣ, ꯑꯥꯗꯗꯤ ꯍꯔꯥꯎꯔꯤꯅꯤꯅꯦ꯫ ꯅꯣꯏꯒꯤ ꯆꯤꯡꯒꯤ MPꯅꯦꯗ ꯍꯔꯥꯎꯔꯤꯕꯅꯤꯅꯦ꯫ ꯑꯩꯈꯣꯏ 371C ꯃꯇꯨꯡ ꯏꯟꯅ ꯇꯝꯄꯥꯛꯅ ꯑꯩꯈꯣꯏꯗ ꯈꯨꯠ ꯊꯤꯡꯖꯤꯟꯐꯝ ꯊꯣꯛꯇꯦ ꯍꯥꯏꯔꯤꯕꯅꯤꯅꯦ꯫ ꯑꯁꯤ ꯌꯥꯝ ꯂꯨꯕ ꯄꯣꯠ ꯅꯠꯇ꯭ꯔꯣ? ꯑꯁꯤ ꯅꯣꯏ ꯃꯁꯤ ꯃꯌꯦꯛ ꯁꯦꯡꯉꯨꯅꯦꯁꯦ꯫ 371ꯁꯦ ꯅꯣꯏꯅ ꯊꯝꯃꯝꯕꯅꯤꯅꯦ꯫ ꯑꯣ, ꯕꯖꯦꯠꯀꯤ ꯃꯇꯥꯡꯗ MPꯅ ꯗꯤꯃꯥꯟ ꯇꯧꯕꯗꯨ ꯑꯣꯏꯅ ꯅꯩꯅꯗ ꯂꯩꯗꯧꯔꯦ꯫ ꯅꯠꯇꯦ, ꯕꯖꯦꯠꯀꯤ ꯋꯥ ꯅꯠꯇꯦ, ꯀꯩꯅꯣꯅ, ꯕꯖꯦꯠꯀꯤ ꯃꯇꯥꯡ ꯍꯥꯏꯕ, ꯍꯧꯖꯤꯛ ꯐ꯭ꯔꯤ ꯃꯨꯚꯃꯦꯟꯒꯤ ꯃꯇꯥꯡꯁꯤ ꯀꯅꯥꯅ ꯏꯅꯤꯁꯤꯌꯦꯠ ꯇꯧꯒꯗꯒꯦ? ꯐ꯭ꯔꯤ ꯃꯨꯚꯃꯦꯟꯒꯤ ꯃꯇꯥꯡꯗꯗꯤ ꯉꯁꯥꯏꯅ ꯍꯥꯏꯅꯈ꯭ꯔꯦ, ꯒꯣꯔꯃꯦꯟꯅ ꯏꯅꯤꯁꯤꯌꯦꯠ ꯇꯧꯒꯗꯕꯅꯤ꯫ ꯑꯩꯈꯣꯏ ꯆꯪꯁꯤꯜꯂꯁꯤ ꯍꯥꯏꯔꯦ꯫ ꯇꯧꯕꯇꯕꯨ ꯀꯪꯒ꯭ꯔꯦꯁ ꯃꯌꯦꯛ ꯁꯦꯡꯕꯤꯌꯨ꯫ ꯐ꯭ꯔꯤ ꯃꯨꯚꯃꯦꯟꯁꯦ ꯌꯥꯝ ꯊꯨꯅ ꯍꯥꯡꯗꯣꯛꯍꯟꯒꯦ ꯍꯥꯏꯇꯥꯔꯒꯗꯤ ꯄꯥꯔꯂꯥꯃꯦꯟꯇ ꯍꯧꯖꯤꯛ ꯅꯣꯏꯒꯤ ꯃꯈꯥꯗ ꯂꯩꯔꯤꯕꯅꯤ, ꯂꯣꯛ ꯁꯚꯥꯗ ꯅꯍꯥꯟꯁꯨ ꯍꯥꯏꯖꯈ꯭ꯔꯦ, ꯀꯣꯏꯁꯟ ꯍꯪꯕꯤꯌꯨ, ꯀꯔꯤꯒꯤꯅꯣ ꯁꯨꯃꯥꯏꯅ ꯇꯧꯔꯤꯁꯤ, ꯀꯔꯤꯒꯤꯅꯣ ꯍꯥꯏꯕꯁꯦ ꯍꯪꯕꯤꯌꯨ꯫ ꯀꯔꯤ ꯇꯧꯕꯒꯤ ꯍꯥꯡꯉꯣꯏꯗꯣꯏꯅꯣ? ꯍꯪꯗꯦꯅ ꯑꯩꯈꯣꯏꯒꯤ ꯑꯣꯖꯥ ꯕꯤꯃꯣꯜꯈꯣꯏꯒ ꯑꯩꯈꯣꯏꯅ ꯄꯥꯔꯂꯥꯃꯦꯟꯗ ꯑꯗꯨꯛ ꯀꯟꯅ ꯍꯥꯏꯕꯗꯨ ꯇꯥꯕꯤꯌꯨ꯫ ꯑꯣꯖꯥ ꯀꯩꯅꯣꯁꯨ ꯎꯀꯤꯜꯅꯦ ꯍꯥꯏꯔꯒ ꯅꯩꯅꯗ꯭ꯔꯦ꯫ ꯃꯥꯅꯅꯦ ꯂꯝꯕꯦꯟꯗ ꯂꯥꯎꯕꯒꯤ ꯋꯥꯅꯦ, ꯑꯥꯗ ꯀꯣꯏꯁꯟ ꯇꯧꯕꯤꯌꯨ ꯍꯥꯏꯕ꯫ ꯑꯣꯖꯥ, ꯀꯩꯅꯣꯒꯤ ꯑꯩꯈꯣꯏꯒꯤ ꯍꯧꯖꯤꯛ ꯍꯧꯖꯤꯛ ꯂꯩꯔꯤꯁꯤꯗ ꯔꯨꯂꯤꯡꯒꯤ ꯍꯥꯟꯅ ꯂꯩꯔꯝꯕ ꯑꯩꯈꯣꯏ BJPꯒꯤ MLAꯁꯤꯡꯒꯤ ꯃꯥꯏꯀꯩꯗꯒꯤ ꯃꯈꯣꯏꯒꯤ ꯂꯧꯐꯝ ꯊꯣꯛꯄ ꯗꯥꯏꯇ ꯍꯥꯏꯕ ꯇꯥꯔꯦ, ꯐ꯭ꯔꯤ ꯃꯨꯚꯃꯦꯟꯁꯤ ꯂꯩꯅꯕꯁꯤꯒꯤ ꯃꯇꯥꯡꯗꯗꯤ ꯀꯃꯥꯏꯅ ꯀꯃꯦꯟ ꯄꯤꯅꯤꯡꯉꯤ ꯍꯥꯏꯕ? ꯑꯩꯈꯣꯏꯗꯤ ꯃꯣꯏ ꯃꯌꯥꯝ ꯀꯥꯍꯟꯅꯤꯡꯗꯦ ꯍꯥꯏꯕꯅꯤꯅ, ꯊꯕꯛ ꯇꯧꯗ꯭ꯔꯁꯨ ꯀꯩꯗꯧꯔꯒꯦ, ꯃꯊꯪ ꯀꯥꯗꯅꯕ, ꯀꯥꯒꯗꯕ ꯃꯤꯁꯤꯡꯗꯣ ꯆꯣꯡꯊꯣꯛꯄꯤꯔꯣ ꯍꯥꯏꯕꯅꯤ ꯀꯩꯅꯣ꯫ ꯐꯔꯦ, ꯐꯔꯦ꯫ ꯌꯥꯝ ꯅꯨꯡꯉꯥꯏ꯫ ꯀꯩ ꯑꯣꯖꯥ ꯑꯩ ꯍꯥꯏꯖꯩꯁꯦ? ꯃꯣꯏꯗꯤ ꯊꯕꯛ ꯇꯧꯕꯤꯔꯅꯨ, ꯀꯥꯔꯛꯑꯅꯨ ꯃꯊꯪꯗ꯫ ꯑꯗꯨ ꯀꯥꯒꯗꯕ ꯃꯌꯥꯝꯗꯣ ꯊꯕꯛ ꯇꯧꯁꯤ ꯍꯥꯏꯕꯅꯤ ꯀꯩꯅꯣ꯫ BJP ꯑꯣꯏꯒꯦꯔꯥ, ꯀꯅꯥ ꯑꯣꯏꯒꯦꯔꯥ, ꯊꯕꯛ ꯇꯧꯗ꯭ꯔꯕꯁꯤꯡꯗꯨꯗꯤ ꯑꯗꯨꯝ ꯂꯣꯏꯁꯤꯟꯅꯕꯒꯤ ꯇꯥꯟꯖꯥꯗꯨ ꯂꯧꯔꯁꯤ, ꯑꯣꯖꯥ꯫ ꯁꯦꯀꯦꯟ ꯑꯃꯈꯛꯇ꯫